ꯑꯩꯈꯣꯏꯁꯨ ꯍꯧꯖꯤꯛ ꯌꯦꯟ ꯊꯣꯡꯉꯤ꯫ ꯌꯦꯟ ꯊꯣꯡꯕꯒꯤꯅꯤ ꯚꯤꯗꯤꯑꯣꯁꯤ ꯃꯌꯥꯝ꯫ ꯀꯥꯏ ꯀꯥꯏ ꯀꯣꯏꯔꯨꯔꯦ ꯃꯌꯥꯝ ꯄꯨꯝꯅꯃꯛ꯫ ꯃꯥꯕꯨ ꯁꯨꯡꯂꯛ ꯂꯛꯅꯔꯣꯏꯕ, ꯑꯐꯥꯎꯕꯤꯅꯤꯅ꯫ ꯃꯌꯥꯝ ꯑꯩꯈꯣꯏ ꯌꯦꯟ ꯊꯣꯡꯕꯒꯤ ꯍꯧꯔꯦ꯫ ꯍꯌꯦꯡ ꯑꯃꯨꯛꯀ ꯍꯧꯒꯦꯕ꯫ ꯅꯠꯇꯦ, ꯑꯔꯤꯐꯥꯅꯤ꯫ ꯊꯥꯎ ꯍꯩꯔꯣ꯫ ꯑꯩꯅ ꯍꯧꯔꯨꯕꯒꯤ ꯃꯥ ꯅꯨꯡꯉꯥꯏꯇꯦ, ꯁꯥꯎꯔꯤꯕ꯫ ꯊꯥꯎ ꯍꯩꯖꯤꯜꯂꯛꯑꯣ꯫ ꯊꯥꯎ ꯍꯩꯔꯦ, ꯊꯥꯎ ꯍꯩꯔꯦ꯫ ꯍꯥꯞꯄꯨ, ꯍꯥꯞꯄꯨ, ꯍꯥꯞꯄꯨ꯫ ꯌꯦꯡꯉꯨ, ꯌꯦꯟ ꯌꯥꯝꯃꯤ꯫ ꯍꯥꯞꯄꯨ, ꯍꯥꯞꯄꯨ, ꯍꯥ? ꯌꯥꯔꯕꯣ? ꯍꯥ, ꯍꯥꯞꯄꯣ꯫ ꯑꯣ, ꯅꯣ, ꯀꯆꯦꯛꯂꯦ, ꯊꯥꯎ ꯌꯥꯔꯦ, ꯌꯥꯔꯦ, ꯌꯥꯔꯦ꯫ ꯊꯥꯎ ꯌꯥꯝꯕꯁꯨ ꯌꯥꯗꯦ꯫ ꯑꯣꯚꯔ ꯊꯥꯎ ꯑꯣꯏꯔꯗꯤ ꯅꯨꯡꯉꯥꯏꯇꯦ꯫ ꯌꯦꯡꯒꯦ, ꯁꯤ ꯍꯥꯡꯉꯣ, ꯌꯦꯡꯒꯦ꯫ ꯌꯦꯟꯗꯣ ꯍꯥꯡꯉꯣ, ꯌꯦꯡꯒꯦ꯫ ꯍꯥꯡꯉꯛꯀꯦꯅꯦ꯫ ꯍꯥꯞꯈꯣ, ꯊꯥꯎ ꯍꯥꯞꯈꯣ꯫ ꯊꯥꯎ ꯍꯥꯞꯄꯇꯅꯤ ꯍꯥꯏꯔꯤꯕ꯫ ꯌꯥꯝ ꯂꯣꯏꯊꯣꯛꯀꯅꯨ꯫ ꯑꯣꯏꯁꯦ, ꯑꯣꯏꯁꯦ꯫ ꯌꯥꯔꯦ, ꯌꯥꯔꯦ꯫ ꯍꯌꯦꯡ ꯕꯣꯇꯜ ꯑꯃ ꯂꯧ ꯍꯥꯏꯔꯤꯕꯅꯤ꯫ ꯆꯩ ꯀꯥꯞꯄꯤꯔꯛꯀꯦ ꯅꯪ꯫ ꯄꯨꯖꯥꯔꯤ, ꯍꯧꯅꯕ ꯍꯣꯠꯅꯕꯤꯔꯣ꯫ ꯄꯨꯖꯥꯔꯤ, ꯁꯤ ꯏꯁꯤꯡꯁꯤ ꯐꯖꯕ ꯀꯩꯅꯣ ꯇꯧꯔꯕ? ꯇꯦꯖꯄꯇꯥꯗꯤ? ꯍꯥ? ꯐꯝꯃꯣ, ꯐꯝꯃꯣ꯫ ꯇꯦꯖꯄꯇꯥꯗꯤ? ꯇꯦꯖꯄꯇꯥꯗꯤ? ꯇꯦꯖꯄꯇꯥꯗꯤ ꯄꯨꯔꯛꯇꯦ꯫ ꯃꯣꯏꯗꯤ ꯂꯧꯔꯨꯆꯣ꯫ ꯆꯠꯂꯣ꯫ ꯇꯦꯜ ꯋꯥꯠꯂꯤꯅꯦ꯫ ꯍꯦꯠ! ꯕꯣꯇꯜ ꯂꯣꯏꯔꯦ꯫ ꯕꯣꯇꯜ ꯑꯃ ꯂꯣꯏꯔꯦ꯫ ꯃꯌꯥꯝ ꯊꯥꯎ ꯌꯥꯝꯃꯟꯗꯅꯕꯣ, ꯊꯥꯎ ꯑꯩꯈꯣꯏ ꯑꯄꯥꯕꯤꯗꯤ ꯊꯥꯎꯗꯤ ꯏꯔꯣꯏ ꯍꯥꯏꯕꯅꯦ ꯑꯗꯣ꯫ ꯃꯌꯥꯝ ꯏꯪꯉꯦ, ꯑꯗꯨꯒꯤ ꯑꯩꯁꯦ ꯃꯥꯛꯁ ꯍꯥꯞꯆꯤꯜꯂꯤꯃꯤ꯫ ꯁ꯭ꯋꯦꯇꯔ ꯀꯔꯥꯏ ꯑꯗꯨꯗꯤ? ꯀꯩꯅꯣꯝ ꯌꯥꯎꯔꯝꯃꯤꯅꯦ꯫ ꯏꯪꯉꯦꯗꯤ ꯍꯥꯏ, ꯁ꯭ꯋꯦꯇꯔ ꯀꯔꯥꯏ? ꯑꯩꯁꯦ ꯌꯦꯟ ꯁꯦꯝꯃꯝꯃꯤ ꯃꯥꯕ, ꯑꯗꯨꯗ ꯑꯩꯁꯦ ꯂꯧꯊꯣꯛꯈ꯭ꯔꯤ ꯃꯥꯕ꯫ ꯌꯥꯝ ꯏꯪꯕꯗꯤ ꯏꯪꯗꯦ꯫ ꯃꯣꯇꯨꯅ ꯀꯔꯤꯅꯣ? ꯑꯦ, ꯏꯂꯥꯏꯆꯤ ꯆꯣꯡꯊꯣꯛꯈ꯭ꯔꯦ, ꯁꯤ ꯌꯥꯗꯦ꯫ ꯑꯣ, ꯏꯃꯥꯒꯤ ꯕꯦꯝꯃ꯫ ꯏꯁꯤꯡ ꯈꯤꯇꯪ ꯊꯥꯎ꯫ ꯂꯝꯕꯨ! ꯅꯧꯅꯤꯡꯉꯥꯏ꯫ ꯀꯩꯅꯣ ꯁꯤ? ꯅꯧꯅꯤꯡꯉꯥꯏ꯫ ꯑꯦ, ꯑꯉꯥꯡ ꯁꯥꯟꯅꯄꯣꯠꯅꯤꯅꯦ꯫ ꯏꯁꯤꯡ ꯂꯩꯇ꯭ꯔꯦꯅꯦ꯫ ꯏꯁꯤꯡ ꯑꯗꯨꯗꯤ? ꯏꯁꯤꯡꯂꯣ? ꯑꯗꯨ ꯏꯁꯤꯡ ꯑꯐꯕꯅꯤ꯫ ꯂꯨꯄꯥ 10 ꯄꯤꯕ ꯏꯂꯥꯏꯆꯤ, ꯂꯣꯡ ꯏꯂꯥꯏꯆꯤ꯫ ꯀꯔꯥꯏ? ꯂꯣꯏꯔꯦ꯫ ꯑꯣ꯫ ꯃꯌꯥꯝ ꯁꯣꯝꯗ ꯃꯌꯥꯝ ꯅ꯭ꯌꯨ ꯌꯔ ꯇꯧꯅꯔꯤ꯫ ꯑꯩꯈꯣꯏꯗꯤ ꯌꯨꯝꯗ ꯅ꯭ꯌꯨ ꯌꯔꯇꯒ ꯇꯧꯔꯤ ꯅꯠꯇꯦ, ꯅ꯭ꯌꯨ ꯌꯔꯒꯤ ꯅꯦꯠꯇ ꯅꯠꯇꯦ꯫ ꯃꯌꯥꯝ ꯑꯗꯨꯝ ꯆꯥꯃꯤꯟꯅꯁꯦ ꯍꯥꯏꯅ ꯐꯦꯃꯤꯂꯤ ꯆꯥꯔꯝꯃꯤ ꯑꯗꯨꯝ꯫ ꯉꯁꯤꯁꯨ ꯃꯌꯥꯝ ꯆꯥꯅꯕꯁꯤꯗ ꯑꯉꯥꯡꯁꯤꯡꯅ ꯆꯥꯔꯁꯦ ꯍꯥꯏꯅ꯫ ꯁꯣꯝꯗ ꯏꯁꯩ ꯈꯔ ꯊꯥꯔꯛꯄꯅꯦ, ꯀꯣꯄꯤꯔꯥꯏꯠ ꯂꯥꯛꯑꯗꯤ ꯂꯣꯏꯔꯦꯍꯦ꯫ ꯁꯤꯒꯤ ꯃꯤꯠ ꯃꯁꯥꯂꯥꯁꯦ ꯍꯥꯞꯀꯗꯧꯔꯤꯃꯤ꯫ ꯃꯤꯠ ꯃꯁꯥꯂꯥꯁꯦ ꯍꯥꯞꯀꯗꯧꯔꯤꯃꯤ ꯃꯌꯥꯝ꯫ ꯑꯅꯤꯅꯤ ꯄꯨꯔꯛꯏꯕ꯫ ꯌꯦꯟ ꯌꯥꯝꯃꯦꯕ꯫ ꯁꯤꯒꯤ ꯁꯔꯨꯛꯁꯨ ꯌꯥꯎꯔꯤ꯫ ꯁꯤ ꯍꯧꯗꯣꯡꯒꯤ ꯁꯔꯨꯛꯁꯨ ꯌꯥꯎꯔꯤ꯫ ꯃꯥꯗꯤ ꯁꯔꯨ ꯇꯥꯔꯦ꯫ ꯑꯩꯈꯣꯏꯗꯤ ꯀꯣꯏꯕꯁꯨ ꯂꯥꯛꯏ꯫ ꯆꯦꯟꯈꯔꯤꯁꯦ ꯌꯦꯡꯉꯣ, ꯆꯦꯟꯈꯔꯤꯁꯦ ꯌꯦꯡꯉꯣ꯫ ꯂꯥꯛꯑꯣꯅꯦ, ꯂꯥꯛꯑꯣꯅꯦ, ꯀꯥꯞꯄꯣ, ꯀꯥꯞꯄꯣ, ꯂꯥꯛꯑꯣ꯫ ꯑꯁꯣꯝ ꯄꯨꯔꯛꯑꯣ, ꯁꯤ ꯄꯨꯔꯛꯑꯣ, ꯃꯣꯔꯥ ꯄꯨꯔꯛꯑꯣ, ꯃꯣꯔꯥ꯫ ꯐꯝꯃꯨꯅꯦ꯫ ꯃꯣꯔꯥ ꯄꯤꯌꯨꯅꯦ꯫ ꯅꯪꯅ ꯑꯃꯨꯛ ꯀꯗꯥꯏꯗꯅꯣꯅꯦ? ꯐꯝꯃꯨꯅꯦ꯫ ꯃꯤ ꯂꯥꯛꯄ꯭ꯔꯣ? ꯍꯦ? ꯀꯥꯞꯄꯣꯏ, ꯀꯥꯞꯄꯣꯏ꯫ ꯂꯥꯛꯇꯦ꯫ ꯅꯣ, ꯅꯣ, ꯅꯣ꯫ ꯂꯥꯛꯇꯕꯅꯦ꯫ ꯑꯣꯛꯆꯥꯛꯁꯦ ꯏꯟꯁꯇꯥꯗ ꯉꯥꯎ꯫ ꯎꯍꯜꯂꯣꯏ, ꯎꯍꯜꯂꯣꯏ꯫ ꯎꯍꯟꯕ꯭ꯔꯥ ꯌꯦꯡꯉꯨ, ꯎꯍꯟꯗꯦꯗꯅ꯫ ꯅꯣꯏ ꯆꯤꯡ ꯀꯣꯏꯔꯕ꯭ꯔꯥ? ꯃꯤ ꯌꯥꯝꯕ꯭ꯔꯥꯕ? ꯑꯉꯥꯡ ꯅꯨꯄꯤꯗꯨ ꯑꯣꯏꯔꯝꯅꯤꯅꯦ꯫ ꯋꯥ, ꯃꯈꯥ ꯇꯥꯕꯁꯦ ꯅꯪꯒꯤꯁꯦ ꯃ꯭ꯌꯨꯖꯤꯛ ꯈꯛ ꯅꯠꯇꯦ, ꯅꯪꯒꯤꯗꯣ ꯈꯛꯇ ꯃ꯭ꯌꯨꯖꯤꯛ ꯈꯛ ꯍꯩꯕ ꯍꯥꯏꯕꯗꯣ ꯇꯥꯔ ꯃꯥꯜꯂꯦꯗ꯫ ꯐꯥꯔꯁꯀꯤꯗꯣ ꯅꯖꯔꯣ ꯁꯦ ꯅꯖꯔꯦ ꯃꯤꯂꯥ ꯍꯥꯏꯅ ꯍꯥꯏꯈꯔꯦ, ꯑꯗꯨꯒ ꯁꯦꯀꯦꯟ ꯋꯥꯔꯤꯗꯣ ꯂꯥꯛꯑꯦꯗꯅ꯫ ꯇꯦꯖ ꯃꯅꯥ ꯄꯤꯔꯛꯑꯣ ꯍꯥꯏꯌꯣ꯫ ꯃꯔꯣꯏ ꯃꯔꯥꯡ ꯀꯔꯥꯏ? ꯏꯁꯩꯗꯣ ꯑꯁꯤ ꯂꯥꯏꯚ ꯅꯝꯃꯤ꯫ नजरों से नजर मिली तो जन्नत, ꯈꯪꯗꯦ ꯑꯩꯁꯨ꯫ ꯖꯟꯅꯠꯇꯒꯤ ꯃꯈꯥ ꯑꯩꯈꯣꯏꯗꯤ ꯁꯨꯔ, ꯑꯩꯈꯣꯏꯗꯤ ꯁꯤꯡꯒꯔ ꯅꯠꯇꯕꯅꯤꯅ ꯏꯁꯩꯗꯣ ꯆꯤꯡꯕꯗꯤ ꯀꯥꯏ ꯍꯥꯏꯕ꯫ ꯏꯁꯩ ꯁꯛꯀꯗꯕꯅꯤ꯫ ꯁꯛꯑꯣ, ꯁꯛꯑꯣ, ꯁꯛꯑꯣ꯫ ꯐꯥꯗꯦ ꯏꯁꯩꯗꯣ꯫ ꯀꯔꯤ, ꯅꯪ ꯁꯛꯂꯣ, ꯖꯣ ꯍꯩꯕꯗꯣ ꯁꯛꯑꯣ ꯀꯔꯤꯅꯣꯅꯦ? ꯑꯁꯤꯗ ꯀꯔꯤꯅꯣꯅꯦ? जाने क्या होगा, क्या होगा, क्या पता। ꯑꯗꯨꯒ इसी पल को जी ले आ, ꯈꯪꯗꯦ꯫ ꯀꯥꯎꯔꯦ꯫ ꯇꯨ꯫ ꯑꯩ ꯅꯪ ꯁꯛꯂꯛꯄꯗꯒꯤ ꯑꯩꯁꯨ ꯂꯥꯟꯖꯔꯦ꯫ ꯏꯁꯩꯗ ꯑꯩ ꯍꯥꯏꯐꯦꯠ ꯈꯪꯕ ꯏꯁꯩꯅꯤ꯫ ꯐꯥꯔꯁꯀꯤꯗꯣ ꯀꯩꯅꯣ? ꯐꯥꯔꯁꯇꯒꯤ ꯀꯩꯅꯣ? ꯐꯥꯔꯁꯇꯤ ꯀꯔꯤꯅꯣ ꯍꯥꯏꯔꯒ ꯏꯁꯩꯗꯣ꯫ पहली नजर में पहला प्यार हो गया। तेरा बन बैठा है मेरा जिया, जाने क्या होगा, क्या होगा, क्या पता, इस पल को जी ले, आज जी ले ज़रा ꯍꯥꯏꯕ꯫ मैं हूँ यहाँ, मेरी बाहों में आ। ꯍꯥꯏ, ꯇꯣꯔꯆ ꯂꯥꯏꯠ ꯀꯥꯞꯆꯜꯂꯛꯏ ꯀꯅꯥꯅꯣ? ꯀꯛꯆꯦꯛꯂꯦ, ꯀꯛꯆꯦꯛ꯫ ꯑꯣ, ꯇꯦꯖꯄꯇꯥꯅ, ꯇꯦꯖꯄꯇꯥ ꯄꯨꯔꯛꯑꯣ ꯍꯥꯏꯕ꯫ ꯑꯣ, ꯇꯦꯖꯄꯇꯥ꯫ ꯑꯣ, ꯑꯣ, ꯍꯧꯖꯤꯛꯇ ꯇꯦꯖꯄꯇꯥ ꯍꯥꯏ꯫ ꯑꯣ, ꯏꯃꯥ꯫ ꯀꯌꯥ ꯐꯖꯈ꯭ꯔꯕ ꯋꯥꯔꯤꯅꯣ ꯌꯦꯡꯉꯣ꯫ ꯐꯗꯤ ꯄꯨꯔꯛꯑꯣ, ꯁꯤ ꯁꯥꯔꯦ ꯌꯥꯔꯦ, ꯀꯃꯥꯏ ꯄꯥꯏꯅꯤ? ꯑꯗꯤ ꯐꯗꯤ ꯑꯃ ꯄꯨꯔꯛꯑꯣ꯫ ꯑꯩ ꯑꯃꯨꯛꯀ ꯆꯪꯉꯨꯒꯦ꯫ ꯅꯣꯏꯒꯤ ꯁꯥ ꯊꯣꯡꯕꯗꯣ ꯈꯔ ꯆꯥꯖꯒꯦ꯫ ꯅꯪ ꯊꯥꯎꯁꯦ ꯀꯪꯁꯤꯟꯈ꯭ꯔꯕ? ꯊꯥꯎ ꯁꯥꯒꯠꯂꯛꯑꯦ, ꯑꯗꯨꯏꯅꯦ ꯑꯩ ꯊꯥꯎ ꯂꯧꯊꯒꯦ꯫ ꯃꯣꯏꯗ ꯇꯟꯒ ꯁꯥꯒ ꯆꯥꯔꯛꯏꯃꯤ, ꯍꯥꯎꯈ꯭ꯔꯦ꯫ ꯍꯣꯏ, ꯇꯟ ꯑꯃꯇ ꯄꯤꯔꯛꯎꯗꯅ ꯑꯗꯨꯗꯤ꯫ ꯑꯣ, ꯃꯥ ꯆꯥꯕꯗ ꯇꯦꯖꯄꯇꯥ ꯀꯥꯎꯈ꯭ꯔꯦꯃꯤꯅꯦ, ꯀꯌꯥ ꯑꯀꯣꯟꯅꯥꯏꯈꯤꯗ꯭ꯔꯃꯣ? ꯄꯨꯔꯛꯑꯦ ꯃꯤ꯫ ꯅꯣꯏ ꯑꯩꯕꯨꯁꯨ ꯊꯧ ꯊꯥꯎꯑꯣꯗꯅ, ꯑꯩ ꯆꯪꯉꯝꯃꯗꯤ ꯍꯥꯎꯔꯝꯃꯣꯏꯔꯣ? ꯅꯣꯏꯁꯦ ꯑꯀꯣꯟ ꯅꯥꯏꯗꯦ ꯀꯁꯝ꯫ ꯏꯇꯩꯃ, ꯇꯦꯖꯄꯇꯥꯗ ꯑꯃꯨꯛ ꯈꯛ ꯍꯥꯏꯔꯨ꯫ ꯑꯣ, ꯇꯦꯖꯄꯇꯥꯁꯦ, ꯑꯣ, ꯑꯩ ꯑꯃꯨꯛ ꯍꯥꯏꯔꯨꯈꯤ꯫ ꯂꯥꯏꯚꯀ ꯅꯝꯁꯜꯂꯝꯃꯣ ꯃꯣꯏꯗꯣ꯫ ꯇꯦꯖꯄꯇꯥꯁꯦ ꯂꯧꯕ ꯆꯠꯄꯗ ꯇꯟ ꯑꯃ ꯐꯪꯉꯦ, ꯑꯩ ꯍꯧꯖꯤꯛ ꯆꯠꯂꯨꯈꯤꯒꯦ꯫ ꯑꯣ, ꯇꯦꯖꯄꯇꯥꯗꯣ ꯋꯥꯠꯈꯔꯦ ꯍꯥꯏꯌꯦ꯫ ꯇꯦꯖꯄꯇꯥꯗꯣ ꯋꯥꯠꯂꯦ꯫ ꯇꯦꯖꯄꯇꯥ ꯋꯥꯠꯂꯦ, ꯑꯩꯁꯨ ꯂꯥꯛꯏꯃꯦꯗ ꯇꯟ ꯆꯥꯕ꯭ꯔꯥꯅ ꯇꯦꯖꯄꯇꯥꯒꯤ ꯕꯍꯥꯅꯥꯗ꯫ ꯑꯣꯂꯣ꯫ ꯆꯠꯂꯒꯦ ꯏꯕꯦꯝꯃ, ꯅꯪꯒꯤ ꯋꯥꯍꯩꯗꯣ ꯇꯨꯀꯠꯆꯩ꯫ ꯃꯤꯅ ꯇꯟ ꯆꯥꯒꯦ ꯍꯥꯏꯅ ꯆꯪꯕꯗꯅꯦ, ꯀꯔꯤ ꯀꯔꯤꯅꯣ ꯍꯦꯛꯇ ꯍꯥꯏꯔꯛꯏ ꯃꯥꯃꯤ ꯃꯣꯏꯁꯦ꯫ ꯑꯗꯨꯗꯤ ꯑꯩꯁꯨ ꯑꯃꯨꯛ ꯆꯪꯉꯨꯒꯦ꯫ ꯁꯤꯗꯤ ꯍꯥꯏꯖꯔꯛꯏ, ꯐꯥꯒꯤ ꯇꯧꯔꯤꯃꯤꯅꯦ, ꯇꯟ ꯆꯥꯕ ꯂꯥꯛꯑꯝꯃꯤꯃꯤꯅꯦ꯫ ꯃꯥꯏ ꯑꯦꯂꯥꯏꯆꯤ ꯀꯔꯤ ꯀꯔꯥ ꯀꯔꯥꯏꯕ? ꯁꯤꯗ꯫ ꯁꯤꯗ ꯄꯣꯔꯦ꯫ ꯁꯂꯥꯝ ꯄꯣꯇ꯭ꯔꯣꯏ꯫ ꯊꯥꯅꯤ ꯏꯁꯩꯗꯣ, ꯉꯥꯏꯈꯣ, ꯁꯤ ꯑꯝꯇ ꯉꯥꯏꯍꯥꯛꯇꯪ꯫ ꯏꯁꯩꯗꯣ ꯊꯥꯕ ꯌꯥꯗꯗꯅꯅꯤ꯫ ꯅꯪꯅ ꯊꯥ ꯍꯥꯞꯄꯤꯗꯣ ꯎꯜꯇꯥꯅꯤ꯫ ꯄꯨꯔꯥ ꯂꯣꯏꯔꯦ, ꯀꯥꯔꯦ, ꯂꯣꯏꯔꯦ꯫ ꯄꯨꯖꯥꯔꯤ ꯌꯥꯗ ꯗꯦꯃꯤꯁꯅꯤ꯫ ꯀꯔꯤ ꯈꯪꯕ ꯍꯥꯏꯗꯤ ꯀꯩꯅꯣ? ꯀꯥꯔꯦ꯫ ꯃꯩꯗꯤ ꯁꯣꯟꯊꯔꯣ ꯃꯌꯥꯝ꯫ ꯃꯩ ꯌꯥꯔꯦ, ꯃꯩ ꯂꯩꯁꯅꯨ, ꯅꯪ ꯍꯥꯞꯄꯤꯗꯣ ꯍꯥꯞꯄꯨ꯫ ꯆꯅꯝ ꯃꯇꯨꯝ ꯌꯥꯎꯔꯤꯅ꯫ ꯌꯥꯎꯁꯅꯨ꯫ ꯃꯤꯅ ꯆꯅꯝ ꯁꯨꯒꯥꯏꯗꯕꯤꯗ ꯃꯄꯨꯡ ꯑꯣꯏꯅ ꯍꯥꯞꯄ ꯌꯥꯎꯔꯤ꯫ ꯃꯔꯣꯏ ꯇꯧꯔꯣ, ꯃꯔꯣꯏ ꯄꯨꯔꯛꯎ, ꯂꯥꯜ ꯂꯥꯜ꯫ ꯏꯄꯥ, ꯃꯔꯣꯏ ꯄꯤꯈꯣ꯫ ꯅꯣꯏ ꯀꯔꯤ ꯈꯪꯉꯤ? ꯂꯩ꯫ ꯄꯤꯔꯛꯎ, ꯄꯨꯔꯛꯎ, ꯄꯨꯔꯛꯎ, ꯄꯨꯔꯛꯎ꯫ ꯍꯥꯎꯔꯅꯤꯔꯥ? ꯊꯨꯝ ꯈꯔ ꯄꯨꯔꯛꯎ꯫ ꯑꯩꯈꯣꯏ ꯑꯩꯒꯥ ꯑꯃ, ꯑꯐꯕ ꯑꯩꯒꯥꯅꯤꯅ꯫ ꯃꯤꯔꯆꯤ ꯌꯥꯎꯗꯦꯅꯦ꯫ ꯑꯩꯈꯣꯏ ꯇꯤꯜꯍꯧ ꯆꯅꯝ ꯊꯝꯐꯝꯒꯤꯗꯣ꯫ ꯑꯗꯨꯗ꯫ ꯑꯗꯨꯒꯤ ꯍꯦꯛꯇ ꯍꯥꯏꯒꯠꯂꯣ, ꯐꯪꯒꯅꯤ ꯄꯦꯀꯦꯠ ꯑꯣꯏꯅ꯫ ꯅꯣꯏ ꯖꯤꯔꯥꯁꯦ ꯀꯌꯥꯝ ꯍꯥꯞꯄꯅꯤ? ꯌꯦꯡꯉꯨ꯫ ꯖꯤꯔꯥꯔꯁꯦ? ꯃꯥꯅꯤ, ꯍꯥꯞꯈꯣ꯫ ꯌꯥꯔꯦ꯫ ꯌꯥꯔꯦ꯫ ꯃꯌꯥꯝ ꯈꯥꯡ ꯆꯥꯎꯔꯤꯅꯦ ꯍꯤ꯫ ꯄꯥꯕꯤ, ꯅꯪ ꯃꯩ ꯏꯜꯂꯨ꯫ ꯖꯦꯡꯒꯪ ꯗꯦꯈꯣ, ꯖꯦꯡꯒꯪ꯫ ꯍꯜꯗꯤ ꯗꯦꯈꯣ꯫ ꯍꯥꯞꯄꯨ꯫ ꯍꯣꯏ꯫ ꯑꯩ ꯑꯣꯏꯅ ꯊꯣꯡꯉꯝꯒꯅꯤ꯫ ꯍꯜꯗꯤ, ꯍꯜꯗꯤ꯫ ꯑꯣꯏꯅ ꯍꯥꯞꯇꯕꯤꯗ꯫ ꯆꯥꯔ, ꯆꯥꯔ꯫ ꯍꯥꯞꯄꯨꯅꯦ꯫ ꯇꯤꯟ꯫ ꯌꯥꯔꯦ, ꯌꯥꯔꯦ꯫ ꯌꯥꯔꯦ꯫ ꯁꯤ ꯀꯩꯅꯣ? ꯁꯤ ꯀꯩꯅꯣ? ꯃꯣꯔꯣꯛ ꯍꯥꯞꯄꯨ, ꯃꯣꯔꯣꯛ꯫ ꯑꯗꯨꯁꯨ ꯃꯣꯔꯣꯛꯅꯤ꯫ ꯑꯗꯨ ꯃꯣꯔꯣꯛꯅꯤ꯫ ꯑꯣꯔꯤꯖꯤꯅꯦꯜ ꯃꯣꯔꯣꯛ ꯀꯔꯝꯕꯅꯣ? ꯍꯥꯞꯄꯣ, ꯑꯣꯔꯤꯖꯤꯅꯦꯜ ꯈꯔ ꯑꯩꯉꯣꯟꯗꯗꯤ ꯌꯥꯎꯗꯦ ꯑꯝꯐꯥꯎ꯫ ꯂꯣꯏꯅ ꯆꯞ ꯃꯥꯟꯅꯩ꯫ ꯑꯗꯨ ꯀꯩꯅꯣ? ꯑꯗꯣ ꯑꯍꯜꯕꯗꯣ ꯍꯥꯄꯛꯀꯦ ꯍꯥꯏꯗꯨꯗꯤ ꯉꯁꯥꯏꯗꯒꯤ꯫ ꯑꯗꯨ ꯍꯥꯞꯄꯣꯗꯅ, ꯑꯍꯜꯕꯅꯤ꯫ ꯁꯤ ꯃꯣꯔꯣꯛ ꯑꯉꯥꯡꯕꯤꯁꯦ꯫ ꯍꯥꯞꯄꯣ, ꯃꯣꯔꯣꯛ ꯍꯥꯞꯄꯣ꯫ ꯖꯥꯜ ꯍꯣꯒꯥ? ꯍꯣꯔꯦꯟ ꯆꯥꯔ ꯈꯪꯉꯅꯤ ꯖꯥꯜꯗꯨꯗꯤ꯫ ꯏꯁꯤꯡ ꯈꯤꯇꯪ ꯄꯨꯔꯛꯎꯅꯦ, ꯏꯁꯤꯡ ꯂꯩꯇꯦ ꯁꯤꯗ꯫ ꯃꯔꯣꯏ ꯀꯥꯖꯜꯒꯤꯅꯦ ꯑꯗꯨꯏꯅꯦ꯫ ꯏꯁꯤꯡ ꯄꯨꯔꯛꯎ, ꯏꯁꯤꯡ ꯄꯨꯔꯛꯎ꯫ ꯕꯥꯋꯔꯆꯤ ꯐꯩ꯫ ꯃꯤꯅ ꯑꯥꯔꯤꯐꯥ ꯍꯥꯏꯅ ꯀꯧꯖꯔꯒ ꯃꯣꯏꯅ ꯑꯂꯤꯐꯧ ꯍꯥꯏꯅ ꯀꯧꯖꯜꯂꯦ꯫ ꯑꯗꯨꯗꯤ ꯀꯩꯁꯨ ꯇꯧꯗꯦ꯫ ꯃꯩꯗꯨ ꯏꯜꯂꯨ꯫ ꯃꯦꯝ ꯀꯌꯥꯝ ꯆꯥꯎꯈ꯭ꯔꯕ ꯑꯦꯋꯥꯅꯣꯅꯦ? ꯅꯃꯛ ꯈꯔ ꯍꯥꯞꯀꯦ꯫ ꯈꯪꯕ꯭ꯔꯥ? ꯅꯃꯛ ꯈꯤꯇꯪ ꯍꯥꯞꯄꯝꯃꯤꯀꯣ꯫ ꯑꯗꯨꯅ ꯌꯦꯡꯉꯨ꯫ ꯏꯪꯕꯅ ꯀꯔꯤꯅꯣꯅꯦ? ꯃꯌꯥꯝꯗꯤ ꯀꯔꯤ ꯀꯔꯤꯅꯣ, ꯀꯔꯤ ꯀꯔꯤꯒ ꯇꯧꯅꯈ꯭ꯔꯃꯣ? ꯌꯥꯔꯅꯤ꯫ ꯃꯣꯔꯣꯛꯇꯣ ꯈꯤꯇꯪ ꯍꯥꯞꯄꯣ, ꯑꯗꯨꯝ ꯃꯣꯔꯣꯛ ꯁꯥꯔꯗꯤ ꯍꯥꯎꯕꯅꯦ, ꯌꯥꯔꯦ꯫ ꯆꯥꯛꯇꯤ ꯊꯣꯡꯈ꯭ꯔꯕꯣ? ꯆꯥꯛ ꯂꯣꯏꯈ꯭ꯔꯦ꯫ ꯁꯥꯇꯅꯤ ꯆꯥꯗꯣꯔꯤꯕ꯫ ꯐꯔꯦ꯫ ꯅꯣꯏ ꯅꯣꯏꯗ ꯇꯟ ꯆꯥꯔꯒ ꯍꯥꯎꯈ꯭ꯔꯦ, ꯑꯩꯈꯣꯏꯅ ꯇꯟ ꯄꯤꯖꯔꯣꯏ꯫ ꯆꯥꯛꯄ꯭ꯔꯥ? ꯑꯩꯒꯤꯅ? ꯄꯤꯔꯛꯇꯦ꯫ ꯍꯥꯏꯈꯣꯗꯅ꯫ ꯍꯥꯏꯔꯣ, ꯂꯧꯔꯣ, ꯆꯠꯂꯣ꯫ ꯇꯜ ꯌꯥꯎꯗ꯭ꯔꯦ ꯍꯥꯏꯕꯅꯤ, ꯅꯨꯔꯥꯁꯪꯒꯤ ꯇꯅꯤ꯫ ꯇꯜ ꯂꯩꯇ꯭ꯔꯦ ꯍꯥꯏꯕꯅꯤ꯫ ꯌꯥꯎꯍꯧꯕꯅꯤꯍꯦ꯫ ꯅꯨꯔꯥꯁꯪꯒꯤ ꯁꯔꯨꯛ, ꯍꯣꯀꯦꯁꯇ꯫ ꯍꯣꯀꯦꯁꯇ? ꯍꯣꯀꯦꯁꯇ, ꯍꯣꯀꯦꯁꯇ꯫ ꯍꯣꯀꯦꯁꯇ꯫ ꯍꯣꯠꯀꯦꯁ ꯍꯥꯏꯔꯣꯗ, ꯍꯣꯠꯀꯦꯁ꯫ ꯐꯗꯤꯒꯣꯝ ꯈꯖꯤꯛ ꯁꯨꯔꯛꯀꯦꯔꯣ? ꯂꯥꯏꯛ ꯇꯧꯕꯤꯔꯛꯏ ꯀꯅꯥꯅꯅꯣ? ꯎꯇꯤ ꯆꯥꯝꯈ꯭ꯔꯕꯣ? ꯂꯥꯏꯛ ꯇꯧꯔꯛꯏ ꯃꯤ ꯑꯅꯤꯈꯛꯅ ꯑꯃꯨꯛꯀ꯫ Thank you, thank you, ꯃꯌꯥꯝ꯫ ꯆꯥꯝꯃꯔꯕꯣ? ꯗꯅꯤꯌꯥ ꯆꯥꯝꯃꯔꯕꯣ? ꯌꯦꯁ꯫ ꯆꯥꯝꯃꯔꯦ꯫ ꯃꯌꯥꯝ, ꯑꯩ ꯁꯤ ꯌꯥꯁꯤ꯫ ꯏꯁꯩ ꯊꯥꯔꯛꯑꯦ ꯈꯔ ꯑꯃꯅ, ꯑꯩꯈꯣꯏꯁꯨ ꯏꯁꯩ ꯊꯥꯔꯝꯃꯤꯃꯤ꯫ ꯑꯩꯈꯣꯏꯒꯤꯅ ꯁꯤ ꯂꯩꯔꯦ ꯁ꯭ꯄꯤꯀꯔ꯫ ꯁ꯭ꯄꯤꯀꯔꯁꯤ ꯃꯨꯊꯠꯈꯤꯕ ꯌꯥꯗ꯭ꯔꯣ? ꯀꯥꯏ, ꯕꯦꯇ꯭ꯔꯤ ꯂꯣꯏ ꯆꯥꯗ ꯂꯣꯏꯔꯝꯃꯅꯤ ꯉꯁꯥꯏꯅ꯫ ꯑꯩ ꯇꯟ ꯆꯥꯒꯦꯅ ꯇꯟ ꯄꯤꯖꯗ꯭ꯔꯤꯃꯤ ꯂꯩꯔꯝꯃꯣ ꯅꯪ꯫ ꯅꯨꯡꯁꯤꯗꯕꯤ ꯅꯪ꯫ ꯃꯔꯣꯏ, ꯃꯔꯣꯏ, ꯐꯗꯤꯒꯣꯝ, ꯐꯗꯤꯒꯣꯝ ꯊꯥꯛꯑꯣ꯫ ꯌꯥꯔꯅꯤꯅ ꯑꯗꯨꯅ꯫ ꯊꯥꯛꯑꯣꯅꯦ, ꯊꯥꯛꯑꯣꯅꯦ, ꯈꯔ ꯌꯥꯝ ꯊꯥꯛꯑꯣꯅꯦ꯫ ꯀꯣꯟꯅ, ꯀꯣꯟꯅ ꯂꯥꯁꯇ꯫ ꯌꯥꯔꯦꯅꯦ, ꯂꯥꯁꯇ ꯁꯥꯗ ꯍꯥꯞꯇꯧꯔꯤꯃꯤ, ꯄꯠꯈ꯭ꯔꯅꯤꯅꯦ꯫ ꯄꯠꯁꯅꯨꯅꯦ꯫ ꯅꯪꯒꯤꯁꯤ ꯌꯦꯡꯉꯨ꯫ ꯑꯩ ꯀꯥꯏꯅꯤ ꯃꯥꯏ ꯄꯥꯄꯥ꯫ ꯀꯥꯏꯅꯤ ꯃꯥꯏ ꯄꯥꯄꯥ꯫ ꯊꯣꯡꯅꯗ꯭ꯔꯤ, ꯂꯨꯍꯣꯡꯕ ꯑꯃ ꯊꯣꯔꯥ ꯂꯥꯎ, ꯊꯣꯔꯥ ꯂꯥꯎ꯫ ꯂꯨꯍꯣꯡꯕꯒꯤ ꯃꯍꯥꯎ꯫ ꯀꯔꯤꯅꯣ ꯁꯣꯏꯗꯕꯤꯔꯣ? ꯈꯨꯠꯅ ꯁꯣꯏꯔꯛꯀꯦ꯫ ꯑꯦ, ꯃꯅꯞꯇꯣ ꯆꯤꯒ ꯆꯤꯒ ꯘꯤ ꯍꯥꯞꯈꯤꯅꯦ ꯑꯃꯨꯛꯀ꯫ ꯑꯩ ꯂꯥꯞꯄꯦ, ꯍꯧꯖꯤꯛ ꯇꯟ ꯍꯧꯗ꯭ꯔꯤ꯫ ꯍꯥꯟꯅꯅꯦ ꯗꯜꯗꯥꯗꯣ ꯃꯊꯧ ꯇꯥꯗꯦ꯫ ꯁꯩꯗꯣ ꯆꯠꯂꯨꯁꯤꯔ ꯈꯪꯗꯦ, ꯐꯣꯟ ꯇꯧꯁꯤꯜꯂꯁꯤꯔ ꯈꯪꯗꯦ꯫ ꯇꯟ ꯆꯥꯕ꯫ ꯅꯨꯡꯉꯥꯏꯕꯤꯗꯤ ꯃꯤꯁꯦ ꯃꯩ ꯂꯩꯇꯗꯅ ꯀꯩꯗꯧꯔꯦ? PHCꯗꯒꯤ ꯂꯧꯕ ꯌꯥꯔꯤꯕ꯫ ꯄꯪꯕꯅ ꯏꯆꯥ ꯃꯩꯁꯦ꯫ ꯁꯤ ꯏꯁꯤꯡꯔꯣ? ꯅꯪ ꯑꯗꯨꯗ ꯊꯥꯔꯝꯃꯒꯦꯔꯣ? ꯊꯤꯔꯝꯕꯅꯤ꯫ ꯁꯤ ꯏꯁꯤꯡꯔꯣ, ꯑꯄꯥꯕꯤ? ꯊꯥꯈ꯭ꯔꯃꯣꯅꯦ? ꯑꯄꯪꯕ ꯉꯥꯛꯇꯅꯦ꯫ ꯑꯃꯅ ꯆꯔꯨ ꯄꯨꯔꯛꯏ꯫ ꯀꯔꯥꯏ ꯊꯝꯗꯧꯔꯤꯃꯣꯅꯦ? ꯀꯔꯤꯅꯣꯅꯦ? ꯅꯤꯡꯊꯤꯅ ꯊꯛꯆꯜꯂꯛꯑꯃꯤꯅ ꯂꯝꯕꯤ ꯂꯝꯍꯥꯏꯁꯨ ꯎꯗꯦ꯫ ꯍꯌꯦꯡ ꯑꯩ ꯃꯤ ꯍꯣꯏ, ꯑꯃꯨꯛꯇ ꯀꯣꯏꯔꯣ꯫ ꯂꯥ, ꯂꯥ, ꯑꯣꯜꯂ ꯌꯥꯔꯣꯏ꯫ ꯅꯣꯔꯁꯥ, ꯀꯔꯤ? ꯒꯅꯨ꯫ ꯌꯥꯗꯦ꯫ ꯑꯩ ꯑꯗꯨ ꯑꯝꯇ ꯏꯃꯥ ꯁꯣꯝꯗ ꯄꯨꯔꯛꯑꯣ, ꯁꯤ ꯎꯍꯟꯒꯦ꯫ ꯎꯍꯟꯒꯦꯗꯅ, ꯑꯩꯁꯨ ꯎꯍꯟꯒꯦ꯫ ꯎꯗꯦ꯫ ꯌꯥꯝꯃꯦ꯫ ꯃꯌꯥꯝ, ꯃꯆꯨꯁꯤ ꯌꯦꯡꯉꯨ ꯃꯌꯥꯝ꯫ ꯃꯆꯨ ꯈꯨꯐꯖꯁꯦ꯫ ꯍꯩꯠ! ꯁꯤ ꯃꯆꯨꯁꯤ ꯐꯖꯔꯦ, ꯃꯣꯔꯣꯛꯁꯤ ꯑꯣꯔꯤꯖꯤꯅꯦꯜꯅꯤ ꯅꯥꯕ꯫ ꯃꯆꯨ ꯍꯥꯏꯗꯤ ꯀꯂꯔ ꯌꯥꯗꯕꯤꯔ ꯌꯥꯗꯕꯤꯔꯗꯤ ꯈꯪꯗꯦ꯫ ꯂꯣꯏꯔꯦ, ꯈꯨꯠꯀ ꯆꯣꯡ ꯂꯣꯏꯔꯦ꯫ ꯑꯌꯥꯝꯕ ꯃꯩ ꯆꯥꯗꯅ ꯑꯩꯅ꯫ ꯑꯩ ꯁꯟꯁꯥꯒ ꯆꯥꯖꯔꯛꯏꯕ꯫ ꯀꯔꯥꯏꯒꯤꯗ? ꯀꯥꯏꯗ? ꯑꯗꯨꯗꯤ ꯄꯨꯔꯛꯑꯣ꯫ ꯁꯥꯔꯤꯊꯣꯏꯗꯔꯣ? ꯅꯠꯇꯦꯍꯦ꯫ ꯄꯨꯔꯛꯑꯣ, ꯍꯪꯒꯥꯝ, ꯄꯨꯔꯛꯑꯣ꯫ ꯍꯪꯒꯥꯝ ꯃꯆꯦꯠ ꯑꯃꯇꯪ ꯊꯥꯛꯁꯤꯔꯣ? ꯍꯣꯏ, ꯅꯣꯏ ꯗꯥꯒꯤ ꯄꯨꯔꯛꯑꯣ꯫ ꯍꯪꯒꯥꯝ, ꯍꯪꯒꯥꯝ꯫ ꯐꯖꯅ ꯄꯨꯔꯛꯑꯣ꯫ ꯍꯪꯒꯥꯝꯗꯣ ꯄꯨꯊꯣꯔꯛꯑꯣ, ꯍꯥꯞꯇꯨ ꯄꯨꯔꯛꯑꯣ꯫ ꯇꯧꯕꯗꯤ ꯆꯝꯒꯅꯤ꯫ ꯑꯗꯨꯝ ꯄꯨꯔꯛꯑꯣꯕ ꯍꯪꯒꯥꯝꯗꯣ꯫ ꯍꯥꯞꯄꯣꯏ, ꯍꯥꯞꯄꯣꯏ꯫ ꯍꯪꯒꯥꯝ ꯑꯆꯧꯕꯗꯣ꯫ ꯍꯥꯏꯕ꯫ ꯍꯣꯏ꯫ ꯏꯊꯦꯝ ꯑꯝꯇ ꯄꯨꯔꯛꯑꯣ ꯆꯣ, ꯍꯪꯒꯥꯝ ꯑꯆꯧꯕꯗꯣ꯫ ꯍꯪꯒꯥꯝꯗꯣ ꯑꯗꯨꯝ ꯄꯥꯏꯔ ꯄꯨꯔꯛꯑꯣ ꯆꯣ꯫ ꯃꯌꯥꯝ ꯍꯪꯒꯥꯝ꯫ ꯅꯪ ꯈꯥꯡ ꯄꯨꯔꯛꯑꯣ, ꯏꯊꯦꯝ ꯎꯍꯜꯂꯨ꯫ ꯉꯥꯅꯨ ꯑꯣꯏꯅ ꯆꯥꯅꯩꯌꯦꯕ꯫ ꯏꯇꯩ, ꯏꯇꯩ, ꯃꯣꯕꯥꯏꯜ ꯄꯤꯔꯣ ꯅꯪꯒꯤ꯫ ꯁꯂꯥꯝ ꯑꯝꯇ ꯄꯤꯔꯣ ꯅꯪꯒꯤꯗꯣ, ꯑꯩ ꯀꯣꯜ ꯇꯧꯒꯦ ꯁꯥꯏꯠꯇ꯫ ꯑꯣ, ꯅꯨꯔꯥ ꯍꯁꯟ! ꯅꯪ ꯇꯪ ꯁꯔꯨꯛꯇꯣ ꯃꯆꯦꯠ ꯑꯝꯇ ꯆꯥꯒꯦ꯫ ꯀꯩꯅꯣ, ꯅꯝꯕꯔ ꯍꯥꯏꯔꯛꯀꯦ꯫ 6 ꯅꯖꯔ ꯈꯔ ꯄꯥꯟꯈꯤꯅꯤꯍꯦ, ꯇꯟ ꯍꯧꯕ ꯉꯝꯗꯕ ꯅꯠꯇꯦꯍꯦ꯫ 00꯫ 30꯫ ꯃꯌꯥꯝ ꯂꯦꯒ ꯄꯤꯁ ꯆꯥꯁꯤ ꯂꯥꯛꯑꯣ꯫ 100 ꯃꯌꯥꯝ 00꯫ ꯂꯦꯒ ꯄꯤꯁ ꯐꯖꯕꯤ ꯌꯥꯎꯔꯤꯕ꯫ 30꯫ ꯎꯍꯟꯕꯤꯅꯤ ꯃꯌꯥꯝ꯫ 188꯫ 600꯫ 30 ꯂꯣꯏꯔꯒ꯫ 30꯫ 100꯫ ꯍꯪꯒꯥꯝꯁꯨ ꯂꯩꯌꯦ꯫ 28꯫ ꯚꯥꯏ ꯀꯀꯥꯒꯤꯗꯨꯅ ꯄꯨꯍꯜꯂꯣ, ꯑꯩꯒꯤꯗꯨ ꯅꯠꯇꯦ꯫ ꯂꯩꯒ ꯆꯞ ꯃꯥꯟꯅꯩ꯫ ꯃꯌꯥꯝ ꯂꯦꯒ ꯄꯤꯁ ꯌꯦꯡꯉꯨ ꯃꯌꯥꯝ꯫ ꯁꯤ ꯂꯦꯒ ꯄꯤꯁ ꯍꯪꯒꯥꯝꯗꯣ ꯃꯌꯥꯝꯁꯦ꯫ ꯌꯦꯡꯒꯦ꯫ ꯐꯖꯕ꯭ꯔꯥ ꯌꯦꯡꯉꯣ ꯑꯩ꯫ ꯒꯨꯂꯥꯄꯤ ꯁꯥꯔꯛꯑꯒꯦ, ꯍꯣꯏ, ꯒꯨꯂꯥꯄꯤ ꯃꯌꯥꯝ ꯀꯔꯤ ꯇꯧꯔꯦ? ꯍꯪꯒꯥꯝꯅ ꯄꯠꯊꯔꯦ꯫ ꯍꯪꯒꯥꯝꯁꯨ ꯄꯠꯊꯔꯦ, ꯒꯨꯂꯥꯄꯤ ꯁꯥꯔꯛꯀꯦ ꯉꯁꯤꯗꯤ ꯑꯩ ꯐ꯭ꯂꯣꯇꯣꯟ꯫ ꯍꯥꯎꯅꯤꯅꯣ ꯃꯌꯥꯝ꯫ ꯑꯣꯂꯣ꯫ ꯑꯗꯨ ꯊꯨꯗꯦꯛꯑꯒ ꯃꯟꯕ ꯍꯧꯔꯣ꯫ ꯆꯨꯝꯃꯜꯂꯤ꯫ ꯀꯔꯤ ꯍꯥꯞꯄꯣꯏ, ꯅꯣꯏ ꯅꯇꯨ ꯏꯕꯦꯝꯃꯅꯅꯦ ꯄꯤꯖꯔꯣꯏꯅ ꯄꯤꯖꯗꯅꯤ꯫ ꯍꯥꯞꯄꯣꯏꯁꯦ꯫ ꯍꯣꯏ, ꯀꯩꯗꯧꯔꯦ? ꯃꯌꯥꯝ ꯃꯈꯣꯡꯁꯤ ꯂꯣꯏꯗ꯭ꯔꯤꯕ꯭ꯔꯥ? ꯌꯦꯡꯉꯣ꯫ ꯃꯈꯣꯡ ꯂꯣꯏ ꯁꯦꯡꯈ꯭ꯔꯦ ꯁꯤ ꯃꯈꯣꯡꯁꯤ ꯌꯦꯡꯉꯣ꯫ ꯂꯣꯏꯗ꯭ꯔꯤꯕ꯭ꯔꯣ? ꯃꯌꯥꯝ ꯗꯥꯗꯥ ꯁꯤ ꯄꯣꯠ ꯌꯥꯎꯕ꯭ꯔꯥ ꯌꯦꯡꯍꯧꯒꯦ꯫ ꯌꯥꯎꯗꯦ, ꯌꯥꯎꯗꯦ꯫ ꯑꯌꯥꯛ ꯃꯤꯔꯩ ꯈꯪꯗ꯭ꯔꯣ? ꯃꯌꯥꯝ ꯑꯃꯃꯝ ꯆꯥꯃꯤꯟꯅꯁꯤ ꯂꯥꯛꯑꯣ꯫ ꯅꯇꯨꯅꯤ꯫ ꯅꯇꯨ꯫ ꯑꯣ, ꯁꯥꯍꯤꯗ꯫ ꯁꯦꯠ ꯁꯥꯍꯤꯗ꯫ ꯍꯥꯏ꯫ ꯁꯂꯥꯝꯅꯤꯅꯦ꯫ ꯁꯤ ꯀꯃꯥꯏꯅ ꯇꯧꯁꯦ ꯍꯥꯏꯅꯣ? ꯃꯂꯥꯒꯦ꯫ ꯑꯩ ꯁꯤꯡ ꯈꯥꯃꯦꯟꯗꯣ꯫ ꯃꯥ ꯈꯪꯗꯦ ꯑꯗꯨꯅꯅꯦ꯫ ꯈꯥꯃꯦꯟ ꯈꯔ ꯍꯥꯞꯄ꯭ꯔꯣ? ꯆꯥꯔꯕ ꯍꯪꯉꯤꯃꯤ, ꯆꯥꯔꯕ? ꯈꯥꯃꯦꯟ ꯍꯥꯞꯇꯦ, ꯍꯥꯞꯄꯛꯎꯗꯅ꯫ ꯈꯥꯃꯦꯟꯗꯣ ꯃꯜꯂꯒ ꯍꯥꯞꯄꯛꯑꯣ꯫ ꯄꯤꯔꯛꯎꯗꯅ, ꯑꯩꯈꯣꯏ ꯇꯟ ꯃꯆꯦꯠꯇ ꯄꯤꯌꯣꯅ ꯍꯥꯏꯕ ꯅꯥꯕ ꯅꯣꯏ ꯃꯆꯦꯠ ꯑꯃ ꯄꯤꯗꯦ ꯑꯩꯉꯣꯟꯗ꯫ ꯑꯩꯈꯣꯏꯁꯨ ꯊꯣꯡꯉꯝꯃꯤ ꯋꯥꯁꯟ ꯕꯥꯇꯣꯟꯅꯤ꯫ ꯆꯥꯖꯔꯣ, ꯆꯥꯖꯔꯣ꯫ ꯑꯗꯨꯗꯤ ꯃꯣꯅꯥꯒꯤ ꯕꯥꯇꯣꯟꯅꯤ, ꯃꯣꯅꯥ꯫ ꯆꯥꯅꯤ ꯑꯩꯈꯣꯏꯗꯃꯛ ꯇꯦꯁ ꯇꯧ꯫ ꯁꯅꯥꯕꯤꯅ ꯄꯤꯖꯔꯣꯏꯅ ꯄꯤꯖꯗ꯭ꯔꯤꯅꯤ ꯀꯁꯇꯃꯔ ꯅꯨꯔꯥꯁꯟꯅꯦ꯫ ꯅꯨꯔꯥꯁꯟ, ꯕꯥꯕꯤꯅ ꯍꯌꯦꯡ ꯑꯃ ꯍꯧꯔ ꯄꯤꯅꯤꯗꯅ꯫ ꯃꯌꯥꯝ ꯌꯦꯟ ꯌꯥꯝꯃꯤ꯫ ꯀꯥꯏ ꯆꯠꯈ꯭ꯔꯦ? ꯑꯩ ꯃꯤꯁꯨ ꯌꯥꯝꯃꯤ, ꯌꯦꯟꯁꯨ ꯌꯥꯝꯃꯤ꯫ ꯁꯤꯠ ꯍꯥꯏ꯫ ꯆꯥꯗ꯭ꯔꯤ ꯍꯥꯏꯕ꯫ ꯃꯌꯥꯝ ꯀꯃꯦꯟꯗ ꯍꯟꯕ ꯃꯇꯝ ꯁꯪꯕ ꯅꯠꯇꯦ꯫ ꯃꯌꯥꯝ ꯑꯩꯈꯣꯏ ꯏꯇꯩ ꯍꯥꯟꯅ ꯊꯣꯡꯉꯤꯁꯦ ꯍꯥꯎꯅꯤꯔꯦ ꯌꯦꯡꯉꯨ꯫ ꯃꯌꯥꯝ ꯈꯥꯡ ꯀꯥ ꯊꯣꯛꯏꯅꯦ ꯇꯟꯗꯨ ꯇꯪꯈꯥꯏ ꯄꯤꯔꯛꯑꯣꯃꯦ꯫ ꯃꯌꯥꯝ ꯐꯝꯅꯔꯤ, ꯃꯩ ꯇꯤꯛꯏ, ꯇꯤꯛꯁꯤ ꯂꯥꯛꯑꯣ꯫ ꯃꯌꯥꯝ ꯐꯖ ꯐꯖꯕꯤ ꯃꯣꯏ ꯂꯩꯔꯦ, ꯈꯟꯅꯍꯧꯔꯣ꯫ ꯃꯣꯔꯣꯛ ꯍꯥꯏꯗꯨ ꯃꯣꯔꯣꯛ, ꯃꯣꯔꯣꯛ ꯌꯦꯡꯒꯦ꯫ ꯍꯥꯞꯄꯣ, ꯔꯥꯎꯟ ꯂꯩ꯫ ꯔꯣꯅꯤꯁꯦ꯫ ꯕꯤꯁꯃꯤꯜꯂꯥꯍꯤꯔ ꯔꯍꯃꯥꯟ꯫ ꯆꯩꯗꯣ ꯑꯩ ꯆꯥꯟꯅꯗ꯭ꯔꯤ ꯍꯥꯏꯕ꯭ꯔꯣ? ꯔꯥꯁꯟ ꯍꯧꯖꯤꯛ ꯆꯥꯃꯤꯟꯁꯤꯗ ꯑꯩꯈꯣꯏ ꯄꯨꯟꯅ꯫ ꯑꯩꯈꯣꯏꯒꯤ ꯂꯣꯏꯔꯒ꯫ ꯃꯈꯥ ꯀꯥꯔꯝꯃꯤ ꯃꯌꯥꯏꯒꯤ꯫ ꯑꯔꯥꯕꯤꯁꯨ ꯃꯣꯔꯣꯛ ꯁꯥꯏ꯫ ꯑꯔꯥꯕꯤꯗꯤ ꯃꯣꯔꯣꯛ ꯑꯇꯛꯄ꯫ ꯁꯥꯗꯦꯍꯦ꯫ ꯈꯤꯇꯪ ꯂꯧꯔꯣ꯫ ꯃꯣꯔꯣꯛ ꯇꯞꯇꯥ ꯑꯃ ꯌꯥꯎꯔꯝꯃꯦ ꯑꯩꯅ ꯊꯣꯡꯕ ꯀꯥꯟꯗ꯫ ꯁꯤ ꯁꯥꯏꯅꯦ, ꯌꯥꯔꯦꯅꯦ, ꯁꯥꯅꯤꯅꯦꯗ꯫ ꯏꯊꯪ ꯈꯔ ꯇꯪꯗꯅꯦ꯫ ꯁꯥꯕꯅꯦ꯫ ꯁꯥꯔꯒ ꯍꯥꯎꯒꯗꯕꯅꯤ꯫ ꯃꯌꯥꯝ ꯆꯥꯅꯅꯤꯡꯉꯥꯏ ꯃꯤ ꯃꯌꯥꯝ ꯌꯥꯝꯃꯛꯑꯦ꯫ ꯑꯩꯈꯣꯏ ꯍꯧꯖꯤꯛ ꯍꯧꯖꯤꯛ ꯆꯥꯊꯔꯒꯦ ꯍꯥꯏꯅ ꯑꯩꯈꯣꯏ ꯈꯥꯡ ꯑꯃꯨꯛ ꯂꯥꯛꯀꯦ ꯈꯜꯂꯦ꯫ ꯀꯩꯅꯣ? ꯁꯦ ꯄꯥꯏꯍꯧꯔꯣ, ꯑꯩ ꯆꯤꯌꯥꯔ ꯄꯨꯊꯣꯛꯀꯦ꯫ ꯊꯥꯍꯜꯒꯦ ꯍꯥꯏꯔꯤꯃꯤ ꯑꯩꯅ ꯍꯥꯏꯗꯣ꯫ ꯅꯪꯒꯤꯁꯤ ꯄꯠꯊꯔꯤꯃꯤ ꯅꯨꯃꯤꯠ ꯅꯤꯅꯤ ꯊꯝꯗꯅ꯫ ꯊꯨꯝ ꯉꯥꯡꯉꯤ ꯑꯩꯈꯣꯏꯗꯤ ꯍꯦꯟꯅ꯫ ꯁꯤ ꯎꯗ꯭ꯔꯥ? ꯂꯦꯛꯈ꯭ꯔꯦ ꯍꯥꯏꯕ ꯂꯣꯏꯅ꯫ ꯃꯨꯟꯕ ꯍꯥꯏꯕ ꯁꯣꯝꯗ ꯀꯆꯥꯅꯤ ꯃꯨꯜꯂꯤꯁꯦ ꯑꯩꯈꯣꯏꯗꯤ꯫ ꯆꯝꯒꯅꯤ꯫ ꯏꯆꯦ, ꯚꯤꯗꯤꯑꯣ ꯑꯝꯇ ꯇꯧꯔꯛꯑꯣ꯫ ꯅꯣ, ꯅꯣ꯫ ꯃꯣꯔꯣꯛ ꯈꯤꯇ ꯍꯥꯞꯄ꯭ꯔꯣ? ꯍꯥꯞꯄꯣꯏꯌꯦ꯫ ꯃꯌꯥꯝ ꯏꯌꯥꯝꯕꯅꯅꯦ ꯊꯣꯡꯉꯤꯁꯦ꯫ ꯑꯩ ꯏꯌꯥꯝꯕꯅꯦ꯫ ꯐ꯭ꯂꯥꯛꯁ ꯂꯩꯕꯅꯤ ꯃꯈꯥꯗ꯫ ꯐ꯭ꯂꯥꯛꯁ ꯌꯥꯎꯗ꯭ꯔꯁꯨ ꯌꯥꯏ, ꯉꯥꯜꯂꯤꯁꯤꯗꯤ꯫ ꯂꯣꯏꯔꯦ, ꯈꯣꯡꯎꯞ ꯀꯔꯄꯦ ꯐꯅ꯫ ꯑꯣꯜꯂꯤ꯫ ꯑꯩꯅ ꯍꯥꯏꯔꯦ ꯑꯝꯇ ꯗꯦꯈꯣ, ꯑꯩꯅ ꯍꯥꯏꯔꯝꯃꯤ꯫ ꯇꯨꯝꯕ ꯆꯥꯕꯤꯔꯣ, ꯑꯩ ꯐꯝꯒꯦ꯫ ꯉꯝꯗ꯭ꯔꯦ꯫ ꯀꯦꯡꯕ꯭ꯔꯣ? ꯑꯣ꯫ ꯇꯨꯟ ꯃꯅꯤꯡꯗ ꯂꯩꯕꯥꯛ ꯌꯥꯎꯔ ꯃꯥꯜꯂꯦ, ꯁꯤꯗꯩ ꯄꯤꯔꯛꯏꯃꯤꯅ꯫ ꯇꯥꯍꯧꯔꯗꯤ꯫ ꯑꯩꯗꯤ ꯀꯦꯃꯦꯔꯥꯗ ꯁꯨꯝ ꯌꯦꯡꯉ ꯄꯤꯈ꯭ꯔꯤꯅꯤ꯫ ꯑꯁ, ꯃꯊꯛꯇ ꯇꯧꯔꯛꯀꯅꯨ꯫ ꯇꯥꯔꯖꯥꯠꯂꯥ? ꯇꯥꯗꯦ, ꯀꯥꯏꯗꯩꯅꯣ? ꯀꯥꯔꯟ ꯇꯨꯔꯟꯇ ꯉꯥꯡꯉꯤ꯫ ꯆꯥꯛ ꯆꯥꯔꯕꯣ? ꯃꯌꯥꯝ꯫ ꯄꯨꯊꯣꯔꯛꯄꯗꯤ ꯃꯥꯅꯦ꯫ ꯃꯌꯥꯝ ꯆꯥꯛ ꯆꯥꯔꯕꯣ ꯃꯌꯥꯝ? ꯑꯩꯈꯣꯏꯗꯤ ꯆꯥꯗ꯭ꯔꯤ, ꯋꯥꯠꯂꯤ ꯌꯥꯝ꯫ ꯃꯌꯥꯝ ꯑꯩꯈꯣꯏ ꯌꯨꯝꯒꯤ ꯃꯧꯁꯤꯡꯅꯦꯀꯣ꯫ ꯑꯩꯈꯣꯏ ꯁꯥꯒꯩꯒꯤ ꯃꯧ ꯉꯥꯛꯇ꯫ ꯁꯤꯅ ꯏꯆꯟꯅꯨꯄꯤꯅꯦ꯫ ꯁꯤ ꯅꯣꯛꯏꯁꯤꯅ ꯏꯆꯟꯅꯨꯄꯤꯅꯦ, ꯁꯤꯅ ꯃꯆꯥꯅꯦ꯫ ꯀꯔꯤꯒꯤ? ꯀꯩꯗꯧꯕꯒꯤ? ꯑꯁꯤ ꯃꯅꯝ ꯅꯨꯡꯁꯤꯕ꯭ꯔꯥ ꯌꯦꯡꯉꯣ꯫ ꯃꯌꯥꯝ, ꯃꯅꯝ ꯅꯨꯡꯁꯤꯕ꯭ꯔꯥ ꯌꯦꯡꯉꯣ꯫ ꯅꯨꯡꯁꯤꯔꯒ ꯏꯅꯥꯎꯁꯦ꯫ ꯑꯁ, ꯅꯨꯡꯁꯤꯕꯗ ꯂꯣꯏꯔꯦ, ꯆꯥꯛ ꯂꯥꯝꯕꯁꯤꯗ ꯇꯧꯅꯤ꯫ ꯅꯪ ꯅꯨꯡꯁꯤꯕꯗꯒꯤ ꯂꯥꯝꯃꯤ꯫ ꯀꯩꯒꯤꯅꯣꯕ ꯚꯤꯗꯤꯑꯣ ꯌꯥꯎꯗ꯭ꯔꯤꯗꯤ? ꯑꯩ ꯌꯥꯎꯗꯦ, ꯑꯩ ꯚꯤꯗꯤꯑꯣ ꯌꯥꯎꯍꯜꯂꯦ꯫ ꯑꯗꯨ ꯉꯥꯏꯍꯥꯛ ꯉꯥꯏꯍꯥꯛ ꯀꯩꯗꯧꯕ ꯋꯥꯅꯤ, ꯑꯩ ꯚꯤꯗꯤꯑꯣꯗꯣ ꯌꯥꯎꯗꯦ꯫ ꯅꯪꯁꯤꯃꯅꯦ ꯑꯇꯣꯔꯥꯂꯤꯅꯤ, ꯀꯔꯤꯝꯇ ꯈꯪꯗꯕ ꯃꯑꯣꯡꯗ ꯋꯥ ꯉꯥꯡꯉꯤ꯫ ꯈꯥꯃꯦꯟ꯫ ꯆꯥ ꯑꯗꯨꯝ ꯄꯨꯔꯛꯀꯦ, ꯀꯌꯥꯝ ꯀꯨꯏꯔꯦ? ꯆꯥ ꯂꯩꯗ꯭ꯔꯤꯕ꯭ꯔꯣ? ꯆꯥꯗꯣ ꯃꯦꯆꯤꯟꯗ ꯑꯩ ꯃꯨꯊꯠꯂꯝꯃꯤꯅꯦ꯫ ꯀꯣꯏꯕ ꯆꯠꯀꯦ꯫ ꯅꯩꯌꯨꯅ ꯍꯥꯏꯔꯝꯃꯤꯗꯨꯗꯤ꯫ ꯍꯥꯏꯔꯛꯑꯣꯗꯅ ꯑꯗꯣ꯫ ꯕꯥꯕꯤ ꯁꯨꯝ ꯅꯩꯗꯕ ꯈꯣꯠꯇꯕ꯫ ꯃꯌꯥꯝ, ꯑꯩꯈꯣꯏꯁꯦ ꯉꯁꯤꯁꯦ ꯑꯩꯈꯣꯏ ꯍꯥꯃꯦꯡ ꯆꯥꯅꯦ ꯇꯧꯔꯝꯕꯅꯦ, ꯍꯥꯃꯦꯡ ꯀꯦꯟꯁꯦꯜ ꯑꯣꯏꯔꯦ꯫ ꯍꯥꯃꯦꯡꯗꯣ ꯂꯧꯕꯨꯛꯇ ꯆꯦꯟꯈꯔꯦ꯫ ꯍꯥꯃꯦꯡ ꯂꯧꯕꯨꯛꯇ ꯆꯦꯟꯈꯔꯦ꯫ ꯆꯥꯍꯧꯗ꯭ꯔꯁꯨ ꯐꯩ꯫ ꯐꯥꯕꯗꯣ ꯉꯝꯍꯧꯗ꯭ꯔꯦ ꯑꯗꯨꯒꯤ꯫ ꯍꯥꯃꯦꯡ ꯆꯥꯔꯝꯗꯤ ꯑꯩꯈꯣꯏ ꯊꯟꯗꯁꯤ ꯊꯕꯛ ꯆꯠꯂꯣꯏꯅꯦ꯫ ꯍꯥꯃꯦꯡꯁꯦ ꯉꯁꯤ ꯆꯥꯔꯝꯃꯗꯤ ꯊꯕꯛꯁꯨ ꯆꯠꯂꯝꯃꯣꯏ, ꯑꯗꯨꯒ ꯀꯩꯒꯤꯅꯣ ꯍꯥꯏꯁꯦ ꯑꯩꯈꯣꯏ ꯏꯃꯥꯟꯅꯕ ꯃꯣꯇꯨ, ꯅꯪꯁꯦ ꯀꯔꯤ ꯀꯔꯤꯅ ꯆꯥꯖꯜꯂꯛꯑꯦ? ꯑꯩ ꯇꯟ ꯑꯃ ꯆꯥꯔꯦ꯫ ꯑꯗꯨꯒ ꯅꯕꯨꯛꯇ ꯍꯥꯏꯐꯦꯠꯇ ꯇꯣꯡꯈꯠꯈ꯭ꯔꯦ, ꯑꯗꯨꯒꯤꯅꯦ ꯍꯥꯏꯔꯤꯁꯦ꯫ ꯑꯗꯨ ꯈꯛꯇꯅꯦ, ꯑꯇꯩ ꯌꯥꯎꯗ꯭ꯔꯦ ꯅꯠꯇ꯭ꯔꯥ? ꯁꯥꯕꯗꯤ ꯁꯥꯏꯕꯀꯣ꯫ ꯑꯗꯨ ꯅꯪꯒꯤ ꯃꯄꯥ ꯆꯥꯅ ꯑꯦꯛꯗꯝ ꯂꯩꯔꯤꯁꯦ, ꯅꯪꯒꯤꯁꯦ ꯀꯔꯤꯅꯣ? ꯑꯁ, ꯑꯩ ꯁ꯭ꯋꯥꯏ ꯊꯝꯒꯦ, ꯑꯗꯨꯒ ꯋꯥꯔꯤ ꯁꯥꯟꯅꯁꯤ꯫ ꯅꯠꯇꯦ, ꯀꯔꯤ ꯄꯣꯠꯅꯣ ꯍꯪꯉꯤꯃꯤꯁꯤ? ꯑꯦ, ꯁꯤ ꯌꯦꯡꯒꯦ ꯍꯥꯏꯕ꯭ꯔꯣ? ꯑꯇꯥꯡꯕ ꯄꯣꯠꯅꯤꯅꯦ ꯁꯤ, ꯁꯤ꯫ ꯑꯣ꯫ ꯑꯩꯈꯣꯏꯁꯨ ꯍꯥꯃꯦꯡ ꯃꯈꯣꯡ ꯃꯤ ꯌꯥꯎꯗꯦ꯫ ꯃꯤ ꯃꯈꯣꯡꯒ ꯍꯥꯏꯒꯦꯅ ꯇꯧꯔꯝꯃꯤ ꯃꯥꯜꯂꯦ ꯅꯪꯒꯤꯗꯨꯗꯤ꯫ ꯍꯦꯟꯃꯟꯗ꯭ꯔꯣ? ꯃꯤ ꯃꯈꯣꯡ ꯍꯥꯏꯗꯤ ꯇꯨꯀꯠꯆꯩ꯫ ꯆꯥꯗꯕ ꯄꯣꯠ ꯍꯥꯏꯔꯛꯑꯗꯤ ꯇꯨꯀꯠꯆꯩ ꯌꯥꯝ꯫ ꯃꯌꯥꯝ ꯁꯣꯏꯈꯤꯕꯅꯦ ꯋꯥꯔꯤꯗꯣ꯫ ꯈꯝꯇꯣꯟꯗꯤ? ꯈꯝꯇꯣꯟ ꯈꯔ ꯚꯤꯗꯤꯑꯣ ꯌꯦꯡꯉꯝꯃꯅꯤ꯫ ꯈꯝꯇꯣꯟ ꯀꯧꯈꯣꯅꯦ꯫ ꯑꯩ ꯁꯤꯗ ꯐꯝꯃꯤ, ꯅꯪ ꯀꯩꯗꯧꯔꯤꯃꯣ? ꯑꯩ ꯆꯥꯗꯣ ꯍꯩꯔꯛꯑꯣꯅꯦ, ꯆꯥ ꯊꯛꯑꯁꯤꯅꯦ꯫ ꯋꯥꯡ ꯂꯥꯎꯔꯦ꯫ ꯃꯌꯥꯝ ꯃꯣꯔꯣꯛ ꯁꯥꯏ ꯍꯥꯏꯐꯦꯠ꯫ ꯅꯪꯁꯨ ꯑꯦꯋꯥꯟꯁꯦ, ꯅꯪꯗꯤ ꯑꯦꯋꯥꯟꯁꯦ ꯉꯧꯔ ꯉꯧꯔꯒ ꯅꯃꯥꯏꯗꯣ ꯀꯥꯊꯦꯔꯛꯑꯕ ꯀꯩꯝ ꯇꯧ ꯌꯦꯡꯒꯦ꯫ ꯍꯣꯏꯅꯦ, ꯀꯥ ꯂꯩꯕꯛꯀ ꯑꯗꯨꯝ ꯃꯨꯕꯅꯤ꯫ ꯃꯩꯅꯤꯟꯅꯅꯤ, ꯃꯩꯅꯤꯟꯅ꯫ ꯅꯣꯏ ꯃꯨꯏ ꯍꯥꯏꯃꯤ ꯇꯛꯊꯣꯛꯀꯦ꯫ ꯑꯗꯨ ꯇꯥꯔꯗꯤ ꯁꯥꯔꯅꯤ꯫ ꯁꯥꯔꯅꯤꯌꯣ꯫ ꯀꯥꯔꯟ ꯇꯨꯔꯟꯁꯤꯗ ꯇꯧ ꯂꯩꯅꯦ꯫ ꯅꯃꯥꯏꯗꯣ ꯑꯣꯏꯂꯤ ꯑꯣꯏ ꯍꯥꯏꯔꯦꯅ ꯍꯥꯏꯔꯨꯉꯥꯏꯗ꯫ ꯍꯌꯦꯡ ꯄꯨꯇꯤꯟ ꯇꯛꯁꯟꯅꯕ ꯈꯔ꯫ ꯉꯥꯏꯈꯣ, ꯄꯨꯇꯤꯟ ꯀꯥꯏ ꯄꯨꯇꯤꯟ? ꯐꯥꯎꯟꯗꯦꯁꯟ꯫ ꯐꯥꯎꯟꯗꯦꯁꯟ ꯁꯦꯝꯒꯦ꯫ ꯉꯔꯥꯡ ꯃꯣꯕꯥꯏꯜꯗ ꯎꯔꯤꯕꯅꯦ꯫ ꯏꯅꯥꯎ ꯅꯨꯄꯥ ꯑꯃꯈꯛ ꯂꯩꯌꯦꯕ, ꯂꯐꯣꯏ ꯀꯧꯋꯦ, ꯍꯥꯏꯗꯤ ꯑꯃꯨꯁꯅꯥ ꯀꯧꯏ꯫ ꯃꯥ ꯅꯣꯡꯃ ꯉꯥꯅꯨ ꯊꯣꯡꯅ ꯄꯤꯖꯕ ꯏꯆꯤꯟ ꯏꯅꯥꯎ ꯃꯌꯥꯝ, ꯍꯧꯖꯤꯛꯐꯥꯎ ꯉꯥꯅꯨꯗꯣ ꯍꯥꯎꯔꯤ꯫ ꯍꯥꯎꯗ꯭ꯔꯤ꯫ ꯃꯧ ꯌꯥꯏꯃꯤꯅ ꯑꯩꯉꯣꯟꯗ ꯑꯔꯥ ꯍꯪꯉꯛꯏ, ꯉꯥꯅꯨ ꯄꯤꯖꯗꯧꯔꯤꯕ꯭ꯔꯥ ꯑꯩ ꯃꯥ ꯂꯥꯛꯑꯒ꯫ ꯑꯩꯅ ꯍꯥꯏꯕ, ꯅꯪ ꯍꯟꯗꯛ ꯃꯣꯏꯅ ꯄꯤꯖꯒꯗꯕꯅꯤ, ꯃꯣꯏꯅ꯫ ꯍꯟꯗꯛ ꯑꯩꯅ ꯍꯥꯏꯔꯦ, ꯑꯥꯏꯐꯣꯟ ꯄꯥꯏ ꯍꯥꯏꯔꯃꯤꯅ ꯍꯟꯗꯛꯅ ꯅꯪꯅ ꯑꯣꯏꯅ ꯇꯧꯔꯣ ꯍꯥꯏꯔꯦ꯫ ꯑꯥꯏꯐꯣꯟ ꯄꯥꯏꯕ ꯀꯥꯡꯕꯨ ꯅꯣꯏ ꯑꯅꯤꯅ ꯇꯧꯔꯣ, ꯂꯐꯣꯏꯒ ꯅꯪꯒ ꯇꯧꯔꯣ ꯍꯥꯏꯔꯦ꯫ ꯑꯗꯨ ꯑꯩꯈꯣꯏꯅ ꯑꯥꯏꯐꯣꯟ ꯄꯥꯏꯍꯧꯗ꯭ꯔꯃꯤꯅꯅꯦ, ꯍꯟꯗꯛꯁꯤ ꯌꯥꯗ꯭ꯔꯦ ꯍꯥꯏꯅ꯫ ꯑꯗꯩ ꯃꯥ ꯐꯥꯛ ꯐꯥꯛ ꯅꯣꯛ ꯃꯩꯗꯣ ꯁꯣꯝꯗ ꯏꯜꯂꯣ, ꯑꯄꯥꯕꯤ꯫ ꯇꯧꯔꯛꯑꯦ ꯑꯩꯉꯣꯟꯗ꯫ ꯆꯠꯂꯤ, ꯆꯠꯂꯤ, ꯐꯨꯜꯅꯤ꯫ ꯍꯤꯞꯂꯤ, ꯍꯤꯞꯄꯦ꯫ ꯄꯩꯂꯥ ꯀꯣꯂꯥꯅꯥꯒꯤ ꯍꯤꯗꯥꯛ ꯂꯧꯕ ꯆꯠꯂꯨꯔꯤꯃꯤ ꯉꯁꯥꯏꯒꯤꯗꯣ꯫ ꯀꯗꯥꯏꯗ ꯑꯔꯥꯡ ꯑꯍꯤꯡ ꯇꯨꯝꯍꯧꯗꯦꯅꯦ꯫ आया जा रहा है। ꯌꯥꯝ ꯆꯠꯀꯅ ꯑꯩꯅ ꯄ꯭ꯂꯥꯅꯤꯡ ꯇꯧꯔꯝꯕ꯫ Up down, up down. ꯑꯔꯥꯡ ꯑꯍꯤꯡ ꯇꯨꯝꯗꯦꯕ꯫ ꯁꯤ ꯊꯕꯥꯛ अभी, अभी 5. ꯃꯥꯅ ꯑꯗꯨꯝ ꯍꯧꯔꯗꯤ ꯁꯥꯊꯤꯌꯦꯕ꯫ ꯅꯩꯕ ꯀꯜꯂꯦꯕ꯫ ꯉꯁꯥꯏ ꯅꯩꯗꯕ ꯃꯤꯅꯤꯗꯅ ꯑꯗꯨꯝ ꯍꯧꯔꯛꯄꯗꯅꯦ ꯄꯣꯅꯤ꯫ Only 2. ꯑꯗꯨ ꯃꯊꯣꯡ ꯍꯤꯞꯄꯝꯗ ꯑꯣ, MD ꯁꯂꯥꯎꯗꯤꯟ꯫ ꯍꯤꯞꯄꯕ꯫ ꯑꯃꯨꯛꯀ ꯃꯊꯛꯇ ꯍꯤꯞꯄꯕ, ꯑꯃꯨꯛꯀ ꯃꯄꯥꯏ ꯃꯊꯛꯇ ꯍꯤꯞꯄꯕ꯫ ꯏꯇꯩ ꯍꯣꯏ ꯑꯣꯏꯔ ꯃꯥꯜꯂꯦ꯫ ꯑꯗꯨ ꯃꯈꯥꯗ ꯍꯤꯞꯄꯛꯏꯕ꯫ ꯑꯗꯨ ꯍꯧꯒꯠꯂꯒꯅ ꯂꯣꯛ ꯍꯥꯏ ꯍꯥꯏꯔꯦ ꯏꯇꯩꯅ꯫ ꯏꯇꯩ ꯃꯥꯜꯂꯤꯀꯣ, ꯁꯂꯥꯎꯗꯤꯟ ꯍꯥꯏꯔꯤꯁꯦ꯫ ꯏꯇꯩ ꯃꯥꯔꯣ? ꯋꯥꯔꯦ ꯅꯪ꯫ ꯁ꯭ꯀꯨꯜꯗ ꯃꯥꯗꯤ ꯃꯀꯣꯛꯁꯦ ꯆꯤꯛꯏꯕ꯭ꯔꯥ ꯀꯩꯅꯣ? ꯍꯥꯏ ꯇꯧꯔꯛꯏ ꯏꯇꯩꯅ, ꯅꯪꯁꯨ ꯍꯥꯏ ꯇꯧꯅꯦ꯫ ꯍꯥꯏ, ꯃꯌꯥꯝ ꯍꯥꯏ꯫ ꯁ꯭ꯀꯨꯜꯗꯩ ꯀꯞꯄꯒ ꯂꯥꯛꯏꯕ꯫ ꯉꯝꯃꯟꯗꯗꯅ ꯃꯥꯗꯤ꯫ ꯃꯩꯗꯣ ꯈꯔ ꯍꯤꯗꯥꯛ ꯂꯧꯕꯤꯔꯛꯎꯔꯦ, ꯍꯤꯗꯥꯛ ꯄꯤꯖꯔꯦ꯫ ꯑꯃ ꯐꯝꯗꯩꯁꯨ ꯄꯤꯖꯔꯦ ꯑꯩꯅ꯫ ꯑꯗꯨ ꯈꯤꯇꯪ ꯅꯨꯡꯉꯥꯏꯕ ꯍꯤꯞꯄꯤ꯫ ꯑꯗꯨ ꯆꯥꯛ ꯑꯔꯥꯡꯗꯤ ꯆꯥꯗꯦ, ꯆꯥꯛ ꯆꯥꯅꯤꯡꯗ ꯆꯥꯔꯣꯏ꯫ ꯈꯤꯇꯪꯗꯤ ꯂꯝꯃꯦ꯫ ꯍꯥꯏꯔꯣ? ꯀꯩꯅꯣ, ꯆꯥꯛ ꯆꯥꯔꯕ? ꯀꯔꯤ ꯏꯟꯖꯥꯡ? ꯁꯟꯁꯥ, ꯌꯦꯟꯁꯥ? ꯉꯧꯕꯗꯤ ꯍꯜꯂꯨ, ꯍꯜꯂꯨ, ꯍꯜꯂꯨ꯫ ꯑꯉꯥꯡ ꯐꯥꯒꯔꯗꯩꯅ ꯏꯁꯩ ꯊꯥꯔꯛꯄꯗꯣ, ꯑꯩꯈꯣꯏ ꯁꯤꯗ ꯃꯩ ꯈꯨꯖꯥꯝꯗ ꯃꯩ ꯇꯦꯛꯑꯅꯤ ꯉꯥꯏꯍꯥꯛ ꯂꯩꯔꯗꯤ ꯁꯤ ꯂꯣꯏꯔꯒ꯫ ꯈꯨꯖꯥꯝ ꯍꯥꯞꯄꯒ ꯃꯩꯗꯣ, ꯁꯅꯥꯕꯦꯁꯨ ꯉꯝꯗꯔꯦ ꯍꯧꯖꯤꯛ꯫ ꯌꯥꯝ ꯄꯥꯏꯔꯨꯔꯦ, ꯃꯩ ꯀꯥ ꯍꯦꯟꯅ ꯂꯩꯍꯧꯔꯦ꯫ ꯍꯩꯌꯨ, ꯍꯩꯌꯨ꯫ ꯑꯩꯗꯤ ꯆꯠꯁꯤ ꯂꯥꯛꯑꯣ ꯍꯥꯏꯅ ꯄꯥꯏꯔꯨꯔꯦ꯫ ꯃꯈꯨꯠꯇꯣ ꯄꯥꯏꯔꯨꯔꯦ꯫ ꯑꯗꯩ ꯃꯥꯗꯤ ꯈꯜꯂꯤ, ꯃꯥꯗꯤ ꯀꯔꯦꯝꯗꯒꯤ ꯃꯥꯅ ꯑꯩꯉꯣꯟꯗ ꯁꯥꯎꯔꯒ ꯃꯆꯤꯟ ꯃꯈꯥ ꯀꯃꯥꯗꯅ꯫ ꯀꯔꯤ? ꯑꯩ ꯃꯨꯠꯇꯗ ꯊꯝꯃꯦ ꯑꯗꯨꯗꯤ꯫ This message is review. ꯃꯌꯥꯝ ꯂꯥꯜ ꯑꯣꯜꯂꯦ, ꯂꯥꯜ, ꯂꯥꯜ꯫ ꯃꯌꯥꯝ ꯐ꯭ꯂꯥꯁ ꯑꯀꯛꯄꯗꯅꯅꯦ, ꯐ꯭ꯂꯥꯁ ꯀꯞꯇ ꯃꯌꯥꯝ ꯀꯤꯂꯣꯗ ꯂꯨꯄꯥ 200꯫ ꯐ꯭ꯂꯥꯛꯁꯦ ꯀꯔꯝꯗꯅꯣ? ꯃꯈꯥꯗ꯫ ꯑꯗꯣ ꯃꯈꯥꯗ, ꯀꯛꯇꯕꯗꯅꯅꯦ, ꯃꯈꯥꯗ꯫ ꯂꯨꯄꯥ 100꯫ ꯃꯌꯥꯝ ꯌꯦꯡꯉꯨ꯫ ꯃꯔꯣꯏꯁꯤ ꯃꯨꯜꯂꯛꯑꯦ꯫ ꯃꯔꯣꯏ ꯃꯨꯟꯕ ꯍꯧꯔꯦ꯫ ꯌꯦꯟꯁꯤ ꯊꯥꯊꯕ ꯌꯥꯔꯅꯤ ꯍꯧꯖꯤꯛ꯫ ꯍꯌꯦꯡ ꯑꯣꯠꯈꯣꯍꯦ꯫ ꯑꯣꯠꯀꯅꯤꯍꯦ, ꯑꯣꯠꯀꯅꯤꯍꯦ꯫ ꯋꯥꯠꯂꯤ, ꯋꯥꯠꯂꯤ, ꯃꯌꯥꯝ ꯋꯥꯠꯂꯤ꯫ ꯑꯗꯨꯗꯤ ꯍꯤꯞꯈ꯭ꯔꯕ ꯂꯤꯅꯥꯗꯣ? ꯍꯤꯞꯇꯦ, ꯃꯄꯥꯒ ꯂꯩ ꯌꯥꯝ꯫ ꯋꯥꯔꯦꯡꯒ ꯂꯩ ꯌꯥꯝ꯫ ꯍꯤꯗꯥꯛꯁꯨ ꯄꯤꯖꯔꯦ, ꯆꯥꯛꯁꯨ ꯂꯣꯏ ꯄꯤꯖꯔꯦ꯫ ꯀꯅꯥ ꯀꯅꯥ? ꯀꯣꯏꯕ꯫ ꯀꯅꯥ ꯀꯅꯥ? ꯉꯁꯥꯏ ꯅꯪꯒꯤ ꯃꯣꯕꯥꯏꯜꯗ ꯌꯦꯡꯕꯗꯅꯦ, ꯍꯥꯐꯂꯣꯡꯗ ꯀꯅꯥ ꯀꯅꯥꯅꯣ ꯇꯨꯔꯦꯟ ꯃꯅꯥꯛꯇꯅꯤ ꯅ꯭ꯌꯨ ꯌꯔ ꯇꯧꯅꯔꯤ꯫ ꯑꯩꯈꯣꯏ ꯍꯧꯖꯤꯛ ꯍꯥꯐꯂꯣꯡꯗꯅꯤ, ꯑꯁꯣꯝꯗ ꯄꯥꯔꯇꯤ ꯈꯔ ꯂꯩꯔꯤ, ꯑꯁꯣꯝꯗ ꯄꯥꯔꯇꯤ ꯈꯔ ꯂꯩꯔꯤ ꯍꯥꯏꯅꯅꯦ ꯎꯍꯜꯂꯛꯏ꯫ ꯕꯥꯕꯨ ꯃꯩ ꯇꯤꯛꯀꯝꯃꯦ꯫ ꯃꯥꯏ ꯁꯦꯟꯗꯜ ꯇꯠꯈ꯭ꯔꯦ, ꯁꯦꯟꯗꯜ ꯑꯍꯟꯕ ꯑꯃ ꯂꯧꯔꯛꯑꯝꯃꯦ, ꯂꯥꯛꯀꯝꯃꯦ꯫ ꯑꯗꯨ ꯗꯥꯅ ꯆꯥꯛ ꯆꯥꯁꯤ ꯂꯥꯎ ꯍꯥꯏꯕꯗ, ꯊꯣꯡꯉꯝꯃꯣ, ꯃꯥ ꯂꯥꯛꯀꯥꯏꯌꯦ, ꯁꯣꯇꯥꯔ ꯐꯅꯥꯏꯗꯣ ꯁꯤꯡꯗꯣꯔꯛꯎꯒꯥꯏ, ꯊꯕꯛ ꯁꯨꯕ ꯁꯤꯡꯗꯔꯦ꯫ ꯂꯥꯛꯑꯅꯤ꯫ ꯃꯥ ꯍꯣꯏ ꯇꯤꯛꯀꯗꯧꯔꯤꯃꯤ꯫ ꯃꯥ ꯇꯤꯛꯀꯗꯧꯔꯤꯃꯤ꯫ ꯅꯨꯔꯥꯆꯟ ꯅꯪ ꯁꯥꯎꯃꯟꯗꯅꯅꯦ, ꯆꯤꯡ ꯂꯩꯇꯦ, ꯅꯪ ꯇꯦꯛꯑꯅꯨ ꯍꯥꯏꯔꯨꯔꯦ꯫ ꯑꯗꯨꯗꯤ ꯃꯥ ꯆꯔꯨꯛ ꯇꯣꯉꯥꯟ ꯄꯨꯔꯛꯑꯦ, ꯃꯥ ꯇꯣꯉꯥꯟ ꯇꯦꯛꯑꯒꯦ, ꯎꯇꯨꯞꯀ ꯀꯔꯤ ꯍꯥꯏꯔꯤꯃꯣꯅꯦ? ꯎꯠꯂ ꯆꯠꯈ꯭ꯔꯦꯅꯦ꯫ ꯀꯔꯤꯅꯣ ꯇꯥꯐꯔꯣ, ꯅꯪ ꯆꯔꯨ ꯑꯁꯤ ꯅꯪ ꯄꯨꯔꯛꯑꯦꯅ ꯅꯪ ꯇꯧꯔꯤꯕ꯭ꯔꯥ ꯅꯪꯕꯣ? ꯏꯃꯥ ꯍꯥꯏꯗꯣꯛꯀꯅꯤ ꯅꯪ꯫ ꯅꯪꯒꯤ ꯆꯔꯨ ꯂꯩꯅ ꯅꯪ ꯇꯣꯉꯥꯟ ꯇꯦꯛꯀꯦ ꯍꯥꯏꯔꯣ? ꯅꯪ ꯇꯧꯅꯨ꯫ ꯅꯖꯃꯥꯗ ꯍꯥꯏꯗꯣꯛꯀꯦ ꯅꯪ꯫ ꯑꯩ ꯊꯥꯕꯗꯣ ꯍꯣꯡꯉꯤ ꯀꯩꯅꯣꯝꯒꯤꯗ ꯊꯥꯎ꯫ ꯍꯥꯏꯗꯤ ꯀꯆ꯭ꯔꯥ ꯂꯩꯕꯗ ꯊꯥꯎ꯫ ꯑꯣ, ꯃꯥ, ꯑꯣ, ꯁꯣꯏꯗꯅ, ꯁꯣꯏꯗꯅ ꯆꯪꯈ꯭ꯔꯅꯤ, ꯍꯥꯕꯨ ꯆꯪꯈ꯭ꯔꯅꯤ꯫ ꯑꯣ, ꯑꯣ꯫ ꯑꯩꯕꯨꯔꯣ? ꯃꯣꯏ ꯋꯥꯔꯤꯗꯣ ꯋꯥꯊꯔꯦ꯫ 500 ꯄꯤꯔꯅꯤ, 500꯫ ꯀꯔꯤꯅꯣꯅꯦ ꯅꯪꯅ ꯇꯣꯉꯥꯟ ꯇꯧꯕ ꯀꯧꯔꯤꯗꯣ? ꯀꯔꯤ ꯍꯥꯏꯒꯦ ꯍꯥꯏꯔꯤꯃꯣ? ꯑꯣꯏ, ꯇꯥꯐꯔꯣ꯫ ꯅꯪ ꯅꯖꯃꯥꯅ ꯑꯩ ꯀꯆ꯭ꯔꯥ ꯊꯝꯐꯝꯒꯤꯗ ꯇꯧ꯫ ꯅꯪꯅ ꯉꯁꯥꯏꯁꯨ ꯃꯩ ꯇꯤꯛꯀꯝꯃꯤ ꯁꯤꯔꯤꯉꯩ ꯅꯪ ꯅꯇꯨꯅ ꯀꯨꯅꯥ ꯐꯥꯎ ꯌꯧꯗꯕ ꯑꯍꯤꯗ ꯁꯤꯠꯍꯧꯗꯦ꯫ ꯑꯩꯅ ꯁꯤꯠꯊꯔꯤꯃꯤ ꯅꯣꯏꯅ꯫ ꯁꯤꯠꯂꯤꯃꯦ ꯍꯥꯏꯅ ꯀꯕꯛ ꯇꯨꯕꯛ ꯁꯤꯠꯀꯅꯤ꯫ ꯃꯌꯥꯏꯗ ꯍꯋꯥꯏ ꯊꯝꯃꯝꯒꯅꯤ꯫ ꯂꯝꯕꯤ ꯅꯣꯡꯃꯇꯁꯨ ꯂꯝꯕꯤ ꯁꯦꯡꯕꯒꯤ ꯋꯥꯈꯜꯗꯤ ꯂꯩꯇꯦ꯫ ꯂꯝꯕꯤ ꯁꯤꯠꯇꯅ ꯊꯝꯃꯝꯃꯦ ꯍꯥꯏꯕꯨ ꯍꯌꯦꯡ ꯂꯧꯊꯣꯛꯑꯣ ꯍꯥꯏꯌꯣ꯫ ꯃꯩ ꯊꯥꯍꯧꯔꯒ꯫ ꯀꯆ꯭ꯔꯥꯗꯣ ꯐꯖꯅ ꯆꯥꯛꯍꯜꯂꯨ, ꯕꯦꯔꯣꯝ ꯆꯥꯈꯤꯅꯤ ꯌꯦꯡꯉꯨ꯫ LIG ꯋꯥꯠꯂꯤ꯫ LIG ꯋꯥꯠꯂꯤ꯫ ꯏꯃꯥꯁꯨ ꯇꯨꯝꯅꯤꯡꯗꯗꯅ ꯂꯥꯛꯏꯕ꯭ꯔꯣ? टूट गई राजा जी। ꯍꯣꯏ, ꯑꯕ꯫ ꯑꯣꯜꯂꯥ, ꯑꯩ ꯀꯣꯟ ꯆꯤꯛꯈꯔꯦ꯫ ꯆꯥꯛꯏꯉꯩꯗ ꯎꯇꯨꯞ ꯑꯃ ꯐꯖꯅ ꯆꯥꯛꯍꯜꯍꯧꯒꯦ꯫ ꯀꯩꯅꯣꯝꯗꯣ꯫ ꯃꯥꯅꯦ, ꯑꯩꯈꯣꯏ ꯈꯨꯖꯥꯝꯗ ꯃꯩ ꯊꯥꯕ ꯍꯧꯔꯕ ꯌꯥꯔꯅꯤ꯫ ꯃꯣꯔꯣꯛ ꯋꯥꯠꯅ ꯑꯄꯥꯕꯤꯅ ꯃꯣꯔꯣꯛ ꯍꯥꯞꯍꯟꯗꯣꯏꯅꯦ꯫ ꯊꯨꯝꯕꯗꯤ ꯆꯥꯕ ꯅꯨꯡꯉꯥꯏꯇꯦꯕ꯫ ꯊꯨꯝꯗꯤ ꯁꯥꯕꯗꯤ ꯆꯥꯏ꯫ ꯀꯌꯥꯝ ꯁꯥꯏ? ꯑꯥꯂꯨ ꯍꯥꯄꯛꯈꯤꯅꯤ꯫ ꯍꯥ? ꯑꯉꯥꯡ ꯆꯥꯅꯉꯥꯏꯁꯨ ꯈꯜꯂꯤ꯫ ꯁꯥꯔꯦꯅꯦ꯫ ꯍꯥꯞꯈꯤꯁꯨ ꯍꯥꯏꯔꯣ ꯈꯔꯒ꯫ ꯂꯩꯔꯗꯤ ꯍꯥꯞꯈꯤꯒꯦ꯫ ꯑꯝꯇ ꯇꯦꯁ ꯇꯧꯒꯦꯔꯥ? ꯄꯤꯔꯛꯑꯣ꯫ ꯃꯣꯏꯒꯤ ꯇꯦꯁ ꯇꯧꯍꯜꯂꯣ, ꯀꯥꯟꯅꯔꯣꯏ, ꯁꯨꯝ ꯄꯤꯔꯛꯑꯣ꯫ ꯁꯥꯗ꯭ꯔꯤꯃꯦꯃꯦ꯫ ꯑꯣ, ꯏꯃꯥ! ꯇꯤꯛꯀꯤ ꯅꯝꯁꯜꯂꯤꯅꯦ꯫ ꯁꯨꯡꯁꯥ ꯍꯦꯛ ꯁꯥꯗꯦ꯫ ꯀꯦꯔꯦꯛ ꯅꯨꯄꯤꯅ ꯋꯥ ꯉꯥꯡ ꯑꯗꯨꯅꯦ ꯍꯥꯏꯁꯦ꯫ ꯑꯩ ꯑꯉꯥꯡꯒꯤ ꯈꯜꯂꯒ ꯍꯥꯏꯕꯤꯌꯨ꯫ ꯇꯠ! ꯏꯊꯦꯝꯁꯨ ꯋꯥꯌꯣꯡ ꯆꯥꯗꯦ ꯁꯦ, ꯁꯤ ꯌꯦꯟꯅꯤꯅꯦ ꯁꯦ꯫ ꯄꯨꯔꯥ ꯊꯨꯝꯕꯅ ꯂꯣꯏꯔꯦ, ꯀꯔꯤꯅꯣꯅꯦ? ꯑꯗꯨ ꯃꯣꯔꯣꯛꯇꯨ ꯄꯨꯔꯛꯑꯣꯗ ꯍꯥꯞꯄꯒꯦ, ꯀꯥꯏ ꯊꯝꯒꯦ? ꯃꯣꯏ ꯆꯥꯝꯃꯒꯁꯨ ꯆꯥꯕ ꯌꯥꯏꯑꯕ꯫ ꯃꯄꯨꯝ ꯑꯃꯅꯤ ꯊꯣꯡꯉꯤꯁꯦ, ꯄꯥꯝꯃꯨꯗ꯭ꯔꯣ? ꯑꯩꯅ ꯂꯧꯔ ꯍꯥꯞꯄꯣ ꯑꯗꯨꯗꯤ꯫ ꯀꯔꯤꯅꯣ ꯈꯪꯗꯦ꯫ ꯀꯣꯔꯤꯁꯨ ꯅꯠꯇ꯭ꯔꯦꯅꯦ꯫ ꯅꯣꯏꯕꯣ, ꯅꯪ ꯉꯁꯤ ꯆꯅꯝꯔ ꯀꯩꯅꯣꯝꯃꯗꯤ ꯍꯦꯟꯕꯒꯨꯝ ꯇꯧꯏ꯫ ꯃꯅꯝꯗꯤ ꯅꯨꯡꯁꯤ꯫ ꯀꯨꯝꯒꯅꯤꯔ ꯅꯠꯇ꯭ꯔꯒ ꯀꯔꯤꯅꯣ? ꯃꯣꯔꯣꯛ꯫ ꯑꯦ, ꯆꯥꯃꯁ ꯂꯩꯈꯤꯗꯥꯏꯅꯦ? ꯀꯨꯝꯃꯒꯦ꯫ ꯀꯨꯝꯒꯦ ꯍꯥꯏꯔꯤꯕ꯭ꯔꯥ ꯍꯪꯉꯤꯅꯦꯍꯦ꯫ ꯁꯤ ꯃꯣꯔꯣꯛꯔꯥ? ꯑꯣ, ꯐꯖꯩ꯫ ꯃꯤꯠ ꯃꯁꯥꯂꯥ ꯃꯄꯨꯝꯅꯤ ꯃꯥꯏ ꯇꯥꯔꯤꯁꯦ꯫ ꯅꯠꯇꯦꯍꯦ, ꯑꯀꯥꯏꯕꯅꯤ꯫ ꯃꯤꯠ ꯃꯁꯥꯂꯥ ꯃꯄꯨꯝꯅꯤ ꯃꯥ ꯇꯥꯏꯔꯤꯁꯦ꯫ ꯕꯦꯇ꯭ꯔꯤ ꯂꯣ꯫ ꯑꯃꯗꯨꯁꯨ ꯈꯔ ꯍꯥꯞꯆꯤꯜꯂꯣ꯫ ꯁꯤꯁꯨ ꯃꯣꯔꯣꯛꯔꯥ? ꯃꯥꯅꯤ꯫ ꯈꯪꯗ꯭ꯔꯕꯣ? ꯀ꯭ꯋꯥꯂꯤꯇꯤ एक ही है, डालो रे, लाल लाल ꯃꯔꯆꯥ꯫ ꯃꯔꯆꯥꯗꯨꯕꯨ ꯀꯔꯤꯅꯣ ꯍꯪꯖꯤꯜꯂꯛꯏ, ꯅꯪꯁꯨ ꯌꯥꯏ꯫ ꯌꯥꯔꯅꯤ ꯃꯥꯅ꯫ ꯌꯦꯁ, ꯌꯦꯁ꯫ ꯐꯖꯅ ꯉꯥꯡꯈ꯭ꯔꯦ, ꯌꯥꯔꯦ꯫ ꯉꯥꯡꯗꯦ, ꯌꯦꯜꯂꯣ꯫ ꯔꯦꯗꯀ ꯌꯦꯜꯂꯣ ꯑꯣꯜꯂꯦ꯫ ꯍꯦꯛ ꯑꯣꯠꯄ ꯃꯊꯧ ꯇꯥꯔꯦꯅꯦ꯫ ꯃꯣꯔꯣꯛ ꯃꯅꯝ ꯅꯠꯇꯦ꯫ इथे बोलो। मोटूलाल, ꯑꯣꯠꯄ ꯀꯔꯣ꯫ ꯍꯥꯏꯒ ꯑꯣꯠꯂꯣ꯫ ꯈꯥꯡ ꯏꯟꯊꯔꯛꯀꯅꯤ꯫ ꯇꯞꯅ ꯑꯣꯠꯂꯣ꯫ ꯏꯟꯊꯔꯛꯀꯅꯤ꯫ ꯃꯣꯇꯨꯅꯤꯅ ꯅꯪ ꯅꯣꯟꯊꯕꯗ ꯀꯌꯥ ꯋꯥꯅ ꯅꯣꯟꯊꯔꯦ ꯌꯦꯡꯉꯨ ꯃꯌꯥꯝ꯫ ꯀꯌꯥꯝ ꯋꯥꯅ ꯅꯣꯟꯊꯔꯦ ꯌꯦꯡꯉꯨ꯫ ꯄꯨꯛꯅꯅꯦ, ꯄꯨꯛꯅ꯫ ꯘꯤ ꯑꯃꯨꯛ ꯇꯥꯔꯛꯈꯤꯅꯤꯀꯣ꯫ ꯑꯗꯨ ꯂꯥꯞꯆꯔꯤꯌꯦ꯫ ꯃꯥꯁꯦ ꯈꯔ ꯂꯣꯛ ꯇꯧꯔꯦ, ꯑꯗꯨꯒꯤꯅꯦ ꯍꯥꯏꯔꯤꯁꯦ꯫ ꯘꯤ ꯈꯔ ꯍꯥꯞꯆꯤꯜꯂꯗꯤ, ꯑꯣ꯫ ꯍꯥꯎꯋꯦ꯫ ꯎꯗ꯭ꯔꯗꯤ ꯈꯔ ꯐꯩ, ꯎꯅ ꯎꯅ ꯘꯤꯗꯣ ꯇꯥꯔꯦꯅ ꯎꯔꯒ ꯆꯥꯕꯗꯨꯗꯤ ꯈꯧꯖꯤꯛ ꯅꯥꯏꯗꯣ꯫ ꯘꯤꯗꯣ ꯍꯥꯞꯈꯤꯅꯨ꯫ ꯍꯥꯞꯄꯣꯏ, ꯍꯥꯞꯄꯣꯏ꯫ ꯁꯣꯝꯗꯅ ꯀꯥꯡꯕꯨ ꯈꯔ ꯑꯃꯅ ꯃꯩ ꯇꯤꯛꯅꯔꯤ꯫ ꯕꯥꯕꯨ, ꯑꯗꯣ ꯑꯩ ꯐꯝꯃꯛꯀꯗꯧꯔꯤꯃꯤ꯫ ꯑꯗꯨ ꯑꯉꯥꯡꯒꯤ ꯂꯧ꯫ ꯈꯥꯕꯩꯅ ꯀ ꯐꯖꯕꯅꯦ, ꯁꯥꯅ ꯀ ꯍꯥꯞꯇꯕꯅꯦ꯫ ꯀꯔꯤ ꯃꯊꯦꯜꯅꯣ ꯊꯣꯡꯉꯤꯗꯣ? ꯕꯣꯏꯂꯔ, ꯕꯣꯏꯂꯔ꯫ ꯍꯦꯜꯂꯣ ꯃꯌꯥꯝ꯫ ꯗꯦꯅꯤꯜ, ꯗꯦꯅꯤꯜ꯫ तुमसे मिलकर ना जाने क्यों। ꯋꯥ, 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 ꯋꯥ꯫ क्या बात है। ꯆꯠꯂꯣ, ꯑꯩ ꯆꯥꯗ ꯁꯦꯝꯃꯛꯎ꯫ ꯑꯩꯅ ꯆꯥꯗꯣ ꯁꯦꯝꯃꯛꯑꯣꯅꯦ, ꯆꯥ ꯊꯛꯁꯦ꯫ ꯆꯣ, ꯑꯩ ꯅꯃꯪꯒꯤ ꯁꯦꯝꯃꯛꯀꯗꯣꯏꯅꯦ꯫ ꯇꯨꯃꯤꯟ ꯂꯩꯌꯨ, ꯀꯔꯤꯒꯤ ꯆꯥꯅꯣ? ꯆꯥꯗꯨ ꯂꯧ, ꯆꯥ ꯄꯨꯔꯛꯑꯣ ꯌꯥꯔꯦ꯫ ꯆꯥ ꯄꯨꯔꯛꯑꯣ ꯍꯥꯏꯔꯤꯕ꯭ꯔꯥ, ꯆꯥ ꯄꯨꯔꯛꯑꯣ ꯍꯥꯏꯔꯤꯕ꯭ꯔꯥ ꯅꯪꯒꯤꯗꯣ? ꯆꯥ, ꯆꯥ, ꯆꯥ꯫ ꯐꯖꯅ ꯂꯣꯟꯕ ꯍꯩꯇ꯭ꯔꯥ? ꯏꯆꯥ ꯅꯨꯄꯤꯁꯨ ꯅꯣꯛꯆꯜꯂꯛꯏ ꯍꯥꯏꯅ꯫ ꯀꯕꯨꯇꯔ ꯖꯥ, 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 ꯀꯕꯨꯇꯔ ꯖꯥ꯫ ꯑꯩꯈꯣꯏꯗꯤ ꯃꯤꯛꯆꯔ ꯏꯁꯩ ꯁꯛꯇꯦ꯫ ꯈꯥꯕꯩꯁꯤ ꯇꯦꯟꯃꯟꯗꯅ ꯅꯨꯡꯉꯥꯏꯇꯦ, ꯈꯨꯠꯇ ꯃꯔꯣꯏ ꯆꯣꯡꯉꯦ꯫ ꯆꯣꯡꯉꯦꯕꯣ꯫ ꯃꯣꯏꯗ ꯑꯁꯥꯡꯕ ꯑꯃ ꯂꯩꯕꯅꯤ꯫ ꯀꯅꯥꯗ? ꯄꯨꯔꯛꯑꯣ ꯍꯥꯏꯌꯣ꯫ जरा तस्वीर से तू निकल के सामने आ, मेरी महबूबा। वाह, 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 वाह। क्या गाना है। मेरी महबूबा, मेरी महबूबा, मेरी महबूबा। ꯑꯩꯅ ꯍꯥꯟꯅ ꯍꯪꯉꯤꯅꯦ, ꯑꯗꯨ ꯍꯪꯕꯗ ꯃꯥꯅ ꯄꯨꯔꯛꯏꯅꯦ ꯍꯥꯏꯕꯗꯨꯗ ꯑꯩ ꯍꯥꯏꯔꯦ꯫ ꯑꯩ ꯎꯜꯇꯥ ꯍꯥꯏꯔꯝꯃꯗꯤꯅꯦ꯫ ꯃꯥ ꯎꯜꯇꯥ ꯍꯥꯏꯖꯤꯜꯂꯛꯑꯦ, ꯑꯗꯨꯗꯤ ꯑꯩ ꯍꯥꯏꯔꯦ꯫ ꯍꯥꯏꯔꯨꯝ ꯍꯥꯏꯔꯨꯝ ꯇꯧꯗꯅ ꯑꯩ ꯄꯨꯖ ꯂꯥꯛꯏ꯫ ꯀꯩꯅꯣ ꯁꯨꯇꯤ ꯊꯥꯔꯤꯗꯣ? ꯌꯥꯔꯦ, ꯉꯧꯃꯜꯂꯔꯦ, ꯉꯥꯍꯤ ꯀꯌꯥꯝ ꯀꯨꯏꯅ ꯉꯧꯔꯝꯃꯣ? ꯌꯥꯔꯦ, ꯍꯥꯞꯆꯤꯜꯂꯨꯔꯣ ꯊꯥ꯫ ꯄꯨꯡꯈꯥꯏ, ꯄꯨꯡ ꯑꯃ ꯉꯧꯕ ꯉꯝꯗꯦ꯫ ꯄꯨꯡ ꯑꯃ ꯐꯥꯗꯕ ꯉꯧꯔꯤ ꯃꯁꯂꯥ꯫ ꯃꯣꯔꯣꯛ ꯍꯥꯞꯄꯇ ꯑꯩꯈꯣꯏ ꯈꯨꯟꯒꯤ ꯄꯥꯈꯪ ꯂꯩꯁꯥ ꯅꯪꯉꯣꯟꯗ ꯂꯩꯀꯥꯏ ꯅꯛꯅ ꯂꯩꯅꯔꯒ ꯏꯀꯥꯏꯕ ꯈꯪꯍꯟꯗꯦ꯫ ꯁ꯭ꯀꯨꯜꯒꯤ ꯄꯥꯈꯪ ꯑꯉꯥꯎꯕ, ꯑꯩꯗꯤ ꯅꯪꯕꯨ ꯅꯨꯡꯁꯤꯕ꯫ ꯃꯣꯔꯣꯛ ꯈꯔ ꯃꯅꯝ꯫ ꯅꯥꯇꯣꯟ ꯅꯝꯊꯤꯌꯦ꯫ ꯅꯪ ꯅꯝꯗꯦꯅ ꯃꯥ ꯍꯥꯏꯔꯛꯀꯅꯤ꯫ ꯑꯃꯨꯛ ꯅꯪ ꯅꯝꯗꯦ꯫ ꯌꯥꯔꯦ, ꯆꯤꯛꯀꯟꯗꯣ ꯍꯥꯞꯄꯣ ꯌꯥꯔꯅꯤ, ꯉꯥꯛꯇꯪ ꯉꯧꯁꯤꯜꯂꯣ꯫ ꯁꯝꯄꯨ ꯂꯩꯕ꯭ꯔꯥ? ꯈꯪꯗꯦ꯫ ꯂꯩꯕ꯭ꯔꯣ? ꯂꯩꯕ꯭ꯔꯥ? ꯑꯔꯤꯐꯥ ꯂꯦꯡꯉꯛꯀꯅꯨꯅꯦ꯫ ꯃꯌꯥꯝ, ꯁꯦꯝꯄꯨ ꯐꯠꯇꯕ ꯂꯩꯕ꯭ꯔꯣ? ꯍꯥꯞꯄꯒꯦ꯫ ꯍꯥꯞꯆꯜꯂꯣ꯫ ꯌꯥꯔꯦ, ꯍꯥꯞꯆꯜꯂꯣ꯫ ꯌꯣꯟꯅ ꯍꯩꯖꯤꯜꯂꯛꯀꯅꯨ꯫ ꯏꯁꯤꯡ ꯃꯆꯨꯝꯗꯣ ꯇꯥꯍꯜꯂꯣ, ꯃꯆꯨꯝ ꯇꯥꯍꯜꯂ ꯇꯥꯍꯜꯂ ꯍꯥꯞꯄꯨ꯫ ꯃꯆꯨꯝ ꯇꯥꯍꯜꯂ ꯇꯥꯍꯜꯂ ꯍꯥꯞꯄꯨ꯫ ꯃꯆꯨꯝ ꯇꯥꯍꯜꯂꯨ, ꯄꯨꯔꯥ ꯇꯥꯍꯜꯂꯨ꯫ ꯃꯈꯣꯡ ꯑꯅ ꯍꯥꯞꯄꯦ ꯃꯌꯥꯝ꯫ ꯑꯃ ꯂꯩꯍꯧꯔꯦ꯫ ꯁꯥꯏꯊꯣꯏꯗꯣ ꯅꯨꯡꯉꯥꯏꯕꯤꯗꯦꯗ꯫ ꯁꯥꯏꯊꯣꯏꯗꯣ ꯂꯥꯏꯠꯇꯣ, ꯃꯩꯗꯣ ꯂꯧꯕ ꯉꯝꯗꯗꯅ ꯏꯁꯩ ꯊꯥꯅꯍꯧꯗ꯭ꯔꯦ꯫ ꯃꯩ ꯑꯗꯨꯝ ꯒ꯭ꯔꯪ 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 ꯍꯥꯞꯄ ꯍꯧꯔꯣ ꯑꯗꯨꯝ꯫ ꯄꯥꯜꯍꯧꯔꯕ? ꯏꯁꯩ ꯅꯠꯇꯦꯅꯦ꯫ PHC ꯃꯅꯤꯡꯗ꯫ ꯑꯗꯨꯗꯤ ꯁꯤꯗꯅꯤ꯫ PHC ꯃꯅꯤꯡ ꯅꯠꯇꯦ꯫ ꯑꯗꯨꯗꯤ ꯆꯨꯝꯃꯦ, ꯁꯤꯗꯅꯤ, ꯁꯤꯗꯅꯤ꯫ ꯅꯠꯇꯦ, ꯀꯨꯇꯨꯜꯒꯤ ꯁ꯭ꯋꯥꯏꯗ꯫ ꯁꯟꯖꯨꯒꯤ ꯃꯌꯥꯝꯕ ꯌꯨꯝ ꯁꯥꯔꯤꯗꯣ ꯑꯗꯨꯒꯤꯅꯤ꯫ ꯆꯥ ꯊꯛ ꯆꯠꯂꯣ ꯂꯥꯎꯅꯦ, ꯐꯝꯃꯣ ꯂꯥꯎꯅꯦ꯫ ꯃꯤꯀꯞ ꯑꯃ ꯇꯥꯜꯂꯨꯒꯦꯔꯣ? ꯑꯣ, ꯌꯥꯏ, ꯌꯥꯏ꯫ ꯈꯔ ꯑꯃ ꯇꯨꯝꯕꯒꯤ ꯆꯠꯅꯔꯦ ꯑꯩꯈꯣꯏ ꯂꯩꯀꯥꯏ ꯃꯤ꯫ ꯑꯩꯈꯣꯏ ꯈꯛꯇ ꯉꯥꯏꯔ ꯃꯥꯜꯂꯦ꯫ ꯑꯩꯈꯣꯏꯗꯤ ꯊꯣꯡꯉꯤ, ꯃꯌꯥꯝ ꯆꯥꯔ ꯊꯛꯑ ꯂꯥꯛꯏ꯫ ꯕꯥꯕꯨ ꯀꯩ ꯊꯣꯡꯕ ꯆꯥꯔꯦ? ꯀꯩ ꯊꯣꯡꯕ ꯆꯥꯔꯦ? ꯍꯣꯏꯅꯦ, ꯑꯩꯈꯣꯏ ꯂꯝꯕꯤꯔꯣꯝꯗ ꯍꯥꯏꯐꯦꯠ ꯊꯩꯅꯕꯗ ꯅꯪ ꯆꯥꯛ ꯆꯥꯕ ꯃꯈꯣꯟ ꯇꯥꯈꯤ ꯍꯥꯏꯕ꯫ ꯅꯌꯨꯝꯗꯗꯤ ꯂꯥꯛꯄ ꯅꯠꯇꯕ, ꯑꯄꯥꯕꯤ ꯌꯨꯝꯗ꯫ बंदा को, बंदा को। ꯃꯌꯥꯝ ꯀꯂꯦꯖꯥ ꯍꯥꯔꯠ꯫ बंदा को कॉल करो ꯍꯥꯏꯌꯦ꯫ ꯀꯅꯥꯅꯣ ꯕꯟꯗꯥ ꯍꯥꯏꯁꯦ? ꯁꯂꯥꯎꯗꯤꯟ ꯍꯥꯏꯔꯤꯕ꯫ बंदा को कॉल करो ꯍꯥꯏꯌꯦ꯫ ꯑꯁꯪꯕ ꯑꯃ ꯌꯥꯎꯗꯦ꯫ ꯌꯥꯎꯗꯦ꯫ ꯁꯤ ꯀꯩꯅꯣ ꯁꯤ? ꯑꯁꯤ ꯉꯥ ꯅꯠꯇꯦ꯫ ꯑꯗꯨ ꯕ꯭ꯂꯦꯛꯇꯣ ꯂꯧꯊꯣꯛꯀꯗꯝ꯫ ꯍꯦꯜꯂꯣ꯫ Hello, hello. Hello ꯍꯥꯏꯔꯛꯏ꯫ ꯍꯦꯜꯂꯣ ꯃꯌꯥꯝ꯫ ꯍꯦꯜꯂꯣ꯫ ꯔꯣꯍꯤꯠ, ꯔꯣꯍꯤꯠꯔꯥ ꯈꯪꯗꯦ꯫ ꯃꯥꯔꯥ ꯅꯠꯇ꯭ꯔꯥ? ꯃꯥꯅꯦ ꯍꯥꯏꯗꯤ ꯃꯥꯅꯦ ꯍꯥꯏꯔꯛꯑꯣ, ꯅꯠꯇꯦ ꯍꯥꯏꯗꯤ꯫ ꯅꯣꯔꯥꯁꯅ ꯀꯃꯦꯟ ꯍꯧꯗꯣꯛꯈꯤꯁꯦ꯫ ꯏꯇꯩꯔꯥ ꯔꯣꯍꯤꯠꯔꯥ ꯑꯅꯤꯃꯛꯇꯤ ꯑꯃꯗꯤ ꯑꯣꯏꯔꯦ꯫ ꯌꯦꯁ ꯑꯣꯔ ꯅꯣ? ꯄꯨꯔꯛꯑꯣ, ꯑꯗꯨ ꯄꯨꯔꯛꯑꯣ꯫ ꯊꯨꯝ ꯄꯤꯔꯛꯑꯒꯦ, ꯊꯨꯝ꯫ प्यार मांगे। ꯑꯩꯗꯤ ꯌꯥꯔꯦ꯫ ꯑꯩ ꯄꯨꯔꯥ ꯑꯣꯚꯔꯂꯣꯗꯅꯤ꯫ ꯃꯥꯔꯣ? ꯁꯟꯁꯨ ꯆꯥꯔꯦ, ꯌꯦꯟꯁꯨ ꯆꯥꯔꯦ, ꯍꯥꯃꯦꯡꯁꯨ ꯆꯥꯁꯤꯜꯂꯦ꯫ ꯅꯠꯇꯦ, ꯇꯟꯒꯤ ꯕꯤꯆꯥꯔꯁꯦ ꯑꯃꯛꯇ ꯇꯧꯔꯛꯑꯣ ꯑꯩꯉꯣꯟꯗ꯫ ꯇꯟꯒꯤ ꯕꯤꯆꯥꯔꯁꯦ ꯅꯣꯏ ꯃꯧꯅ ꯄꯤꯖꯗ꯭ꯔꯤꯁꯦ꯫ ꯑꯣ, ꯅꯥꯕ꯫ ꯑꯩꯅ ꯄꯨꯔꯛꯄ ꯄꯤꯖꯔꯝꯃꯤꯗꯣ ꯀꯔꯤꯅꯣ? ꯅꯠꯇꯦ, ꯅꯪꯅ ꯄꯨꯔꯛꯄꯒꯤꯅꯦ, ꯏꯕꯣꯔꯥꯝ, ꯅꯪꯕꯨ ꯅꯪꯕꯨ ꯊꯥꯒꯠꯂꯦ꯫ ꯅꯪꯒꯤ ꯇꯟ ꯑꯃꯗꯣ ꯑꯩ ꯁꯤꯡꯕꯤꯅꯤ ꯍꯥꯏ꯫ ꯃꯌꯥꯝ ꯁꯥꯈꯤ ꯂꯩꯔꯤ, ꯑꯩꯒꯤꯗꯤ ꯚꯤꯌꯨꯋꯔ ꯃꯌꯥꯝ ꯂꯩꯔꯤ꯫ ꯃꯌꯥꯝ ꯁꯥꯈꯤꯅꯤ, ꯍꯌꯦꯡ ꯇꯟ ꯑꯃ ꯍꯧꯔꯒ ꯃꯉꯣꯟꯗ ꯆꯤꯡꯕꯤꯒꯅꯤ꯫ ꯑꯩ ꯆꯥꯈꯤ, ꯆꯥꯗꯦ ꯍꯥꯏꯗꯦ, ꯆꯥꯏ, ꯆꯥꯏ꯫ ꯅꯪ ꯍꯦꯄꯤ ꯅ꯭ꯌꯨ ꯌꯔ ꯍꯥꯏꯕ ꯌꯥꯗꯦ ꯍꯥꯏꯔꯦ ꯍꯥꯏꯁꯤꯅꯦ꯫ ꯍꯦꯄꯤ ꯅ꯭ꯌꯨ ꯌꯔ ꯍꯥꯏꯕ ꯌꯥꯗꯦ, ꯇꯧꯍꯩꯗꯦ ꯑꯩꯈꯣꯏ ꯃꯨꯁꯂꯤꯝꯒꯤ꯫ ꯍꯣꯏ, ꯍꯥꯏꯗꯦ꯫ ꯕꯥꯕꯨꯅ ꯍꯥꯏꯔꯤꯕ꯫ ꯑꯩꯈꯣꯏ ꯍꯥꯏꯗꯦ꯫ ꯕꯥꯕꯨ ꯍꯥꯏꯔꯤꯕ ꯑꯃ ꯌꯦꯡꯉꯦ, ꯕꯥꯕꯨ ꯍꯥꯏꯔꯤꯕ꯫ ꯍꯦꯄꯤ ꯅ꯭ꯌꯨ ꯌꯔꯗꯤ ꯍꯥꯏꯔꯣꯏ ꯑꯩꯈꯣꯏ ꯃꯌꯥꯝ, ꯑꯅꯧꯕ ꯆꯍꯤ ꯂꯥꯛꯄꯅꯤꯅ꯫ ꯑꯗꯨꯝ ꯑꯩꯈꯣꯏꯅ ꯑꯗꯨꯝ ꯑꯍꯥꯎ ꯑꯊꯨꯝ ꯊꯣꯡꯕꯒꯤ ꯋꯥꯅꯤꯗ꯫ ꯃꯀꯣꯛ ꯌꯥꯎꯈꯤꯗ꯭ꯔꯦ꯫ ꯍꯦ, ꯍꯦ, ꯀꯔꯤ ꯕꯥꯕꯨꯅꯣ? Silent, silent, silent. ꯆꯐꯨ ꯀꯨꯞꯈꯔ ꯏꯁꯩ ꯃꯇꯦꯛ ꯑꯃ ꯁꯛꯂꯛꯑꯣꯗꯅ, ꯑꯦꯗꯚꯔꯇꯥꯏꯁꯀꯤ ꯇꯥꯏꯞꯇ꯫ ꯃꯣꯇꯨꯂꯥꯜ꯫ ꯆꯐꯨ ꯀꯨꯞꯄ, ꯆꯐꯨ ꯀꯨꯞꯄ꯫ ꯉꯁꯤꯗꯤ ꯏꯟꯖꯥꯡ ꯍꯥꯎꯗꯣꯔꯦ ꯍꯥꯏꯕ ꯏꯁꯩꯗꯨ ꯁꯛꯂꯛꯑꯣ꯫ ꯉꯁꯤꯗꯤ ꯏꯟꯁꯥꯡ ꯍꯥꯎꯗꯣꯔꯤ꯫ ꯀꯔꯤ? ꯈꯨꯄꯤ ꯆꯤꯈꯥꯏꯕ ꯌꯥꯎꯗꯣꯔꯤ꯫ ꯇꯤꯜꯍꯧ ꯆꯅꯝ꯫ ꯇꯠ ꯃꯆꯨ ꯁꯨꯅ ꯍꯥꯞꯂꯒ꯫ ꯇꯤꯜꯍꯧ ꯆꯅꯝ, ꯃꯔꯣꯏ ꯃꯔꯥꯡ꯫ ꯑꯗꯨꯒ ꯃꯈꯥ ꯈꯪꯗꯦ꯫ ꯌꯦꯟꯗꯦꯝ꯫ ꯌꯦꯟꯗꯦꯝ, ꯑꯂꯨ ꯏꯔꯣꯟꯕ꯫ ꯌꯦꯟꯗꯦꯝ ꯁꯣꯏꯕꯨꯝ ꯏꯔꯣꯟꯕ꯫ ꯀꯅꯥꯅ ꯂꯝꯕꯥ ꯄꯥꯕꯤꯅꯤ? ꯗꯤꯟ ꯇꯦꯟ ꯇꯟ ꯇꯈ ꯇꯦꯟ ꯇ꯫ ꯅꯪ ꯇꯧꯔꯛꯏꯁꯤ ꯌꯥꯔꯛꯇ꯭ꯔꯦ꯫ ꯃꯤꯇꯤꯡ ꯈꯔ ꯃꯇꯦꯛ ꯑꯃꯇ ꯑꯩꯈꯣꯏ ꯍꯩꯕ ꯂꯣꯏꯗ꯭ꯔꯤꯕꯣ ꯏꯅꯝꯃ ꯅꯨꯡꯁꯤꯕꯤ? ꯄꯨꯛꯁꯦ ꯌꯥꯝꯅ ꯂꯥꯝꯃꯦ꯫ ꯑꯩꯗꯤ ꯏꯌꯥꯝꯕꯗ ꯍꯥꯏꯒꯗꯣꯏ, ꯃꯥꯅ ꯊꯣꯡꯉꯦ꯫ ꯏꯌꯥꯝꯕ ꯅꯨꯡꯁꯤꯕ꯫ ꯉꯥꯏꯈꯣ, ꯉꯥꯏꯈꯣ꯫ ꯂꯩꯉꯣꯏ ꯐꯥꯎꯈ꯭ꯔꯦ, ꯀꯅꯥꯅꯣ ꯂꯩꯉꯣꯏ ꯀꯅꯥ ꯐꯥꯎꯈ꯭ꯔꯦ? ꯀꯔꯤ ꯐꯥꯎꯈ꯭ꯔꯦꯕ? ꯂꯩꯉꯣꯏ, ꯂꯩꯉꯣꯏ꯫ ꯂꯩꯉꯣꯏ ꯐꯥꯎꯔꯦ꯫ ꯆꯦꯛ, ꯂꯩꯉꯣꯏ, ꯑꯗꯨ ꯑꯗꯥ ꯅꯣꯏ ꯁꯥꯟꯅꯔꯤ ꯃꯥꯜꯂꯦ, ꯑꯗꯨꯅꯅꯦ꯫ ꯂꯣꯇꯔꯤ꯫ ꯃꯅꯤꯄꯨꯔꯗꯔꯥ? ꯍꯥ? ꯃꯅꯤꯄꯨꯔꯗ ꯀꯌꯥꯝ ꯌꯦꯡꯉꯣ ꯐꯦꯁꯤꯂꯤꯇꯤ ꯄꯤꯔꯦ ꯑꯁꯦꯡꯕꯒꯤꯅꯤ꯫ ꯅꯪ ꯇꯣꯀꯟ ꯀꯛꯄꯗꯅꯦ ꯂꯣꯇꯔꯤ ꯐꯥꯎꯔꯤꯕ, ꯃꯣꯏ ꯂꯩꯉꯣꯏ ꯑꯣꯏꯅ ꯐꯥꯎꯔꯤ ꯃꯥꯜꯂꯦ꯫ ꯂꯩꯉꯣꯏꯗꯅꯤꯗ ꯃꯥꯏ꯫ ꯅꯍꯥꯟ ꯁꯆꯤꯟ ꯀꯔꯅ ꯆꯦꯛ ꯐꯥꯎꯈꯤꯕ, ꯆꯥꯕꯗ ꯉꯥꯎꯖꯕꯤꯗ ꯄꯤ꯫ ꯁꯥꯏꯂꯦꯟ ꯔꯣ꯫ ꯏꯇꯩꯃꯒꯤ ꯈꯨꯠꯀꯤ ꯈꯨꯖꯤ꯫ ꯃꯌꯥꯡꯅꯤꯅꯦ꯫ ꯃꯌꯥꯡꯅꯤ꯫ ꯍꯥ? ꯁꯛꯂꯛꯑꯣꯗꯅ꯫ ꯕꯥꯕꯨ, ꯑꯩ ꯁꯛꯁꯤꯔꯥ? ꯏꯁꯩ ꯑꯝꯇꯪ꯫ ꯇꯥꯕ꯭ꯔꯣ? ꯁꯛꯂꯛꯑꯣ, ꯏꯁꯩꯗꯣ ꯁꯛꯂꯛꯑꯣ꯫ ꯑꯩꯁꯦ ꯁꯤꯡꯒꯔꯔꯣ ꯏꯁꯩ ꯁꯛꯇꯣꯏꯁꯦ? ꯍꯩꯁ, ꯑꯗꯨ ꯑꯣꯏꯔꯁꯨ ꯀꯩꯅꯣꯅꯦ? ꯈꯣꯟꯖꯦꯜꯗꯣ ꯈꯇꯪ ꯐꯖꯕꯗꯣ, ꯃꯌꯥꯝꯗ ꯇꯦꯂꯦꯟꯗꯣ ꯈꯇꯪ ꯎꯠꯂꯣ ꯀꯔꯤꯅꯣ? ꯀ꯭ꯔꯤꯁ का गाना सुनने का ख्वाब ꯈꯛꯀꯤꯗꯃꯛꯇ ꯃꯤꯁꯤꯡꯁꯦ ꯀꯔꯥꯏ ꯀꯔꯥꯏꯗ ꯌꯧꯔꯦ ꯅꯠꯇ꯭ꯔꯥ? ꯅꯍꯥꯛꯀꯤ ꯀꯩꯅꯣ ꯑꯃ ꯁꯤ ꯍꯥꯏꯕ ꯃꯥꯜꯂꯦ꯫ ꯀꯩꯅꯣ ꯍꯥꯏꯕ? ꯁꯤꯗꯦ, ꯃꯆꯤꯟ ꯊꯤꯔꯤꯃꯤ, ꯐꯦꯛ ꯅ꯭ꯌꯨꯁ꯫ ꯑꯗꯨ ꯁꯤꯗꯦ꯫ ꯑꯗꯨ ꯅꯤꯁꯥ ꯌꯥꯝ ꯆꯥꯏꯌꯦ꯫ ꯃꯃꯤꯡ ꯍꯥꯏꯕ꯫ ꯏꯇꯩꯃꯒꯤ ꯈꯨꯠꯀꯤ ꯈꯨꯖꯤ ꯉꯛꯇ ꯌꯦꯜꯂꯤꯕ ꯆꯨꯅꯤ꯫ ꯂꯩꯁꯥꯕꯤꯔ ꯃꯧ ꯅꯍꯥꯔꯥ ꯈꯟꯕꯗ ꯆꯃꯝꯅꯔꯦ꯫ ꯍꯣꯏ, ꯍꯣꯏ, ꯆꯥꯔꯣ꯫ ꯇꯨꯝꯃꯣ, ꯇꯨꯝꯃꯣ꯫ ꯃꯥꯜꯂꯤ ꯅꯪ, ꯂꯩꯁꯥꯕꯤ ꯃꯥꯟꯗꯦ ꯅꯪ꯫ ꯅꯠꯇꯦ꯫ ꯑꯣ, ꯐꯔꯦ, ꯐꯔꯦ, ꯅꯠꯇ꯭ꯔꯗꯤ ꯈꯪꯗꯕꯒꯤ ꯍꯪꯅꯕꯩ ꯋꯥꯅꯤꯗ꯫ MD ꯁꯂꯥꯎꯗꯤꯟ ꯍꯥꯏꯕꯁꯦ ꯏꯇꯩꯔꯥ ꯍꯪꯉꯤꯕ ꯅꯠꯇꯦ ꯍꯥꯏ꯫ ꯁꯛꯑꯣ, ꯁꯛꯑꯣ, ꯏꯁꯩ ꯁꯛꯎꯅꯦꯍꯦ꯫ ꯀꯔꯤꯅꯣꯅꯦ ꯂꯦꯞꯅꯍꯜꯂꯤꯗꯣ? ꯑꯩꯈꯣꯏ ꯀꯃꯦꯟ ꯄꯥꯕꯗꯨꯗ ꯂꯦꯞꯄ ꯇꯧꯔꯦ, ꯂꯦꯞꯄ ꯇꯧꯔꯦ꯫ ꯆꯥꯛꯑꯦ, ꯃꯩ ꯆꯥꯛꯑꯦ, ꯅꯠꯇꯦ, ꯕꯕꯥ ꯃꯦꯔꯤ ꯃꯇꯣꯟꯗ ꯃꯩ ꯆꯥꯛꯏꯃꯦ꯫ ꯒ꯭ꯌꯥꯟ ꯇꯥꯔꯦ ꯍꯥꯏꯁꯦ, ꯑꯗꯨ ꯇꯥꯔꯦꯅꯦ꯫ ꯂꯩꯔꯦ, ꯃꯩ ꯆꯥꯛꯄ ꯍꯥꯏꯗꯣ, ꯃꯅꯤꯡꯗ꯫ ꯆꯤꯡꯗ ꯂꯃꯩ ꯆꯥꯛꯄ ꯅꯠꯇꯦ, ꯑꯩꯒꯤ ꯕꯤꯔꯤ ꯃꯇꯣꯟꯗ ꯃꯩ ꯆꯥꯛꯄꯅꯦ꯫ ꯅꯠꯇ꯭ꯔꯥ, ꯑꯐꯥꯎꯕꯤ? ꯑꯐꯥꯎꯕꯤ ꯍꯥꯏꯁꯦ ꯑꯩ ꯏꯆꯥꯅꯨꯄꯤꯕꯨ ꯇꯣ꯫ ꯃꯃꯥꯏ ꯂꯣꯠꯈ꯭ꯔꯦ, ꯑꯐꯥꯎꯕꯤ꯫ ꯃꯩ ꯀꯥꯞꯄꯨꯅꯦ꯫ ꯃꯩ ꯀꯥꯞꯄꯣ? ꯌꯥ, ꯗꯤꯆꯥꯎ, ꯗꯤꯆꯥꯎ ꯀꯥꯞꯄꯦ꯫ ꯉꯔꯥꯡꯒꯤ ꯕꯣꯝꯕ꯭ꯂꯥ ꯃꯈꯣꯟꯗꯨꯗꯤ ꯄꯨꯔꯥ ꯂꯣꯏꯔꯦ, ꯁꯔꯥꯎꯟꯗꯤꯡꯁꯤꯗ ꯄꯨꯔꯥ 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 ꯄꯨꯔꯥ꯫ ꯍꯥꯏ! ꯆꯥꯛ ꯆꯥꯔꯕꯣ? ꯁꯍꯤꯂꯥ꯫ ꯀꯔꯤꯅꯣ ꯐꯥꯏꯚꯇꯒꯤ ꯂꯦꯡꯕꯁꯤ? ꯁꯥꯁꯨ ꯌꯥꯝꯗꯦ, ꯀꯦꯖꯤ 1ꯃꯨꯛꯇ ꯑꯣꯏꯔ ꯃꯥꯜꯂꯦ꯫ ꯀꯅꯥꯒꯤ? ꯑꯩꯈꯣꯏ ꯁꯩꯗꯣꯏꯒꯤꯗꯨ꯫ ꯆꯦꯔꯪꯗ ꯉꯁꯥꯏ ꯄꯨ ꯆꯠꯈꯤ꯫ ꯑꯇꯥꯅꯕꯨ ꯍꯦꯟꯅ ꯌꯥꯝꯃꯤ꯫ तेरे लिए दुनिया भुला दूं मैं हूँ तेरे लिए, जन्नत से शहज़ादी मैं हूँ तेरे लिए। ꯁꯧꯕ꯭ꯔꯣ? ꯀꯔꯥꯏ ꯐꯗꯤꯒꯣꯝꯗꯣ ꯀꯥꯏ ꯂꯩꯔꯕ? ꯍꯪꯒꯥꯝ ꯀꯨꯞꯄꯤꯌꯦ꯫ ꯍꯪꯒꯥꯝꯁꯦ ꯀꯔꯝꯕ ꯃꯇꯝꯗ ꯍꯥꯞꯁꯦ ꯍꯥꯏꯅꯣ? ꯍꯪꯒꯥꯝ ꯍꯥꯞꯄꯣꯏꯍꯦ꯫ ꯊꯕꯛ ꯀꯜꯂꯤꯅꯦ ꯃꯣꯏꯁꯤꯡꯁꯦ꯫ ꯂꯨꯍꯣꯡꯕ ꯊꯣꯛꯄꯒꯨꯝꯅꯅꯤ꯫ ꯍꯪꯒꯥꯝ ꯍꯥꯞꯄꯣꯏꯕ꯫ ꯑꯣ, ꯅꯣꯏ ꯀ꯭ꯋꯥꯗꯣ ꯍꯌꯦꯡ ꯁꯤꯅꯤꯒꯤ ꯌꯥꯔꯅꯤꯔꯣ? ꯑꯣ, ꯃꯧꯇꯣꯟ꯫ ꯌꯥꯔꯅꯤ, ꯑꯣ, ꯃꯄꯥꯟꯗꯁꯨ ꯅꯨꯃꯤꯗꯥꯡꯒꯤ ꯑꯍꯤꯡꯒꯤ ꯆꯥꯛꯍꯥꯎ ꯊꯣꯡꯕ ꯂꯣꯏꯔꯦ꯫ ꯑꯩꯁꯨ ꯕꯖꯥꯔꯗ ꯃꯩꯅꯤ ꯃꯣꯏꯁꯦ꯫ ꯃꯣꯏꯁꯨ ꯕꯤꯖꯤꯅꯤ꯫ ꯂꯨꯍꯣꯡꯕ ꯊꯣꯛꯄꯒꯨꯝꯅ ꯃꯅꯨꯡꯗ ꯃꯣꯏ ꯀ꯭ꯋꯥ ꯀꯔꯤ ꯀꯔꯥ ꯈꯣꯛꯅꯔꯤ, ꯇꯤꯜꯍꯧ ꯆꯅꯝ ꯁꯦꯝꯅꯔꯤ꯫ ꯑꯩꯈꯣꯏꯅ ꯃꯄꯥꯟꯗ ꯑꯍꯤꯡꯒꯤ ꯁꯥ ꯊꯣꯡꯕ ꯑꯃꯅꯦ, ꯃꯍꯣ ꯑꯄꯩꯅꯦ, ꯑꯗꯨꯒ ꯑꯃꯅ ꯆꯥꯛꯍꯥꯎ ꯊꯣꯡꯕꯒ꯫ ꯇꯞꯇꯅ ꯅꯞꯄꯤꯅ ꯇꯧꯔ ꯅꯞꯄ ꯅꯞꯄ ꯆꯥꯔꯅꯤ ꯅꯠꯇ꯭ꯔꯣ? ꯇꯞꯇ ꯅꯞꯄꯤ, ꯇꯞꯇ ꯅꯞꯄꯤ꯫ ꯍꯥꯄꯦꯟ ꯁꯦꯠꯀꯦ ꯁꯦꯠꯆꯧ꯫ ꯋꯥ ꯋꯥ꯫ ꯃꯦꯗꯤ ꯁꯦꯠꯀꯦ ꯁꯦꯠꯆꯧ꯫ ꯑꯇꯣꯞꯄ ꯄꯥꯈꯪꯗꯗꯤ ꯑꯃꯗꯤ ꯌꯥꯔꯣꯏꯀꯣ꯫ ꯑꯣ, ꯄꯥꯕꯤ, ꯆꯥ ꯍꯩꯔꯣ꯫ ꯀꯗꯥꯏꯗꯅꯣ ꯈꯨꯝꯃꯨ꯫ ꯆꯥꯗꯣ ꯏꯪꯈꯔꯦ, ꯑꯝꯇꯪꯒ ꯁꯥꯍꯟꯕ꯫ ꯅꯪ ꯂꯩꯔꯣ ꯑꯗꯨꯗ ꯉꯁꯤꯒꯤ ꯊꯣꯡꯒꯥꯟ꯫ ꯁꯨꯇꯤ ꯊꯥꯈ꯭ꯔꯦ ꯅꯪ꯫ ꯑꯩ ꯈꯣꯡ ꯁꯤꯊꯔꯦꯅꯦ꯫ ꯅꯪ ꯑꯉꯥꯡ ꯄꯪꯗꯅ ꯑꯗꯨꯝ ꯂꯩ, ꯀꯥꯏꯗꯒꯤ ꯌꯥꯗꯣꯏꯅꯣ? ꯊꯥꯗꯣꯛꯑꯣꯗꯅ ꯅꯁꯛ꯫ ꯀꯦꯔꯤꯁꯦ ꯎꯗ꯭ꯔꯥ? ꯈꯦꯠꯅꯗꯅ꯫ ꯍꯦ, ꯑꯐꯥꯎꯕꯤ꯫ ꯃꯅꯤꯡ ꯊꯣꯡꯗꯤ ꯃꯃꯥꯡ ꯊꯣꯡ ꯑꯐꯥꯎꯕꯤ꯫ ꯉꯁꯤꯗꯤ ꯀꯨꯝꯍꯩ ꯑꯣꯏꯔꯅꯤ꯫ ꯄꯨꯡ 5ꯗ ꯍꯧꯒꯠꯅꯈꯤꯕꯅꯤꯅꯅꯦ꯫ ꯇꯥꯕꯒ ꯑꯜꯂꯥꯍꯨ ꯑꯛꯕꯔ ꯍꯥꯏꯅ ꯅꯥꯈꯣꯛꯅꯔꯅꯤ꯫ ꯀꯅꯥꯅ ꯍꯦꯟꯅ ꯀꯞꯀꯤ? ꯅꯪꯒꯤ ꯈꯣꯟꯖꯦꯜꯅ ꯍꯦꯟꯅ ꯊꯣꯛꯄ꯭ꯔꯥ, ꯑꯩ ꯈꯣꯟꯖꯦꯜꯅ ꯍꯦꯟꯅ ꯊꯣꯛꯄ꯭ꯔꯥ ꯌꯦꯡꯕ ꯇꯥꯔꯦ꯫ ꯑꯩꯅ ꯍꯦꯟꯗꯧ ꯑꯩꯁꯨ ꯍꯟꯗꯛ ꯅꯥꯈꯣꯛꯑꯦ ꯍꯥꯏꯔꯝꯃꯤꯅꯅꯦ꯫ ꯑꯩꯅ ꯍꯦꯟꯗꯧ ꯃꯥꯜꯂꯦꯕ꯫ ꯑꯩꯈꯣꯏꯗ ꯆꯠꯂꯣ, ꯆꯥ ꯍꯩꯔꯣ, ꯆꯠꯂꯣ꯫ Happy New Year. ꯆꯥꯅ ꯌꯧꯔꯣ ꯆꯨꯗꯅ꯫ ꯆꯥꯗꯣ ꯑꯝꯇ ꯁꯥꯍꯟꯕꯤꯔꯛꯑꯣꯗꯅ꯫ ꯁꯥꯗ ꯂꯩꯔꯝꯃꯅꯤ ꯃꯦꯆꯤꯟꯗ ꯆꯣ, ꯃꯦꯆꯤꯟꯗꯨꯗ꯫ No Happy New Year. Happy New Year ꯂꯩꯇꯦ ꯃꯌꯥꯝ꯫ ꯏꯊꯦꯟꯗꯣ ꯆꯥ ꯁꯥꯍꯜꯂꯣ ꯆꯠꯇ꯫ ꯑꯩ ꯍꯧꯖꯤꯛꯇꯤ ꯃꯨꯊꯠꯂꯝꯃꯤ ꯃꯤꯅꯦ ꯁꯥꯗ ꯅꯠꯇꯦ, ꯅꯠꯇꯦ, ꯏꯪꯈ꯭ꯔꯦ꯫ ꯑꯁꯦꯡꯕꯅꯤ, ꯏꯪꯈ꯭ꯔꯝꯅꯤ꯫ ꯂꯩꯇꯦ ꯑꯩꯈꯣꯏ ꯑꯗꯨꯝ ꯆꯥꯗꯣꯔꯤꯃꯤ ꯃꯌꯥꯝ꯫ ꯃꯥꯅꯤ ꯆꯞ ꯆꯥꯔꯦ ꯑꯗꯨꯗꯤ꯫ ꯁꯥꯜꯂꯨꯔꯣ ꯆꯣ, ꯁꯪꯒꯣꯝꯗꯤ ꯑꯩꯉꯣꯟꯗꯅꯤ ꯏꯕꯨꯡꯉꯣ꯫ ꯅꯪꯅ ꯅꯇꯣꯝ ꯊꯛꯀꯦ ꯍꯥꯏꯔꯁꯨ ꯌꯥꯔꯣꯏꯗꯣꯔꯤꯕ, ꯑꯣꯇꯣꯃꯦꯇꯤꯛ꯫ ꯏꯇꯩꯃ ꯍꯥꯏꯅ ꯀꯧꯔꯅꯤꯗꯣ꯫ ꯑꯗꯨ ꯍꯥꯏꯔꯛꯀꯦꯅꯦ꯫ ꯅꯩꯔꯛꯑꯒꯦꯔꯣ? ꯑꯩꯈꯣꯏ ꯐꯤꯜꯇꯔ ꯃꯆꯥ ꯑꯃ ꯂꯩꯕꯗꯣ, ꯀꯥꯗ꯫ ꯑꯩꯈꯣꯏ ꯀꯥꯒꯤ ꯕ꯭ꯂꯨ ꯃꯆꯨꯒꯤ ꯑꯦꯟꯗꯥꯏ ꯑꯃ ꯂꯩꯕꯗꯣ, ꯑꯗꯨꯏ ꯃꯈꯥꯗ꯫ ꯈꯖꯤꯛꯇꯪ ꯅꯠꯇꯦ꯫ ꯍꯥꯏꯔꯣ, ꯍꯥꯏꯔꯣ꯫ ꯈꯖꯤꯛꯇꯪ꯫ ꯅꯪꯒꯤꯗꯨꯗꯤ ꯕꯤꯠ ꯊꯨꯒꯥꯏꯕ ꯃꯑꯣꯡ ꯃꯥꯜꯂꯦ꯫ ꯈꯖꯤꯛꯇꯪ ꯃꯣꯃꯣꯟ ꯅꯣꯛꯂꯛꯎ, ꯏꯍꯥꯡ ꯍꯥꯡꯂꯕꯤ ꯇꯥꯏꯕꯪꯁꯦ, ꯏꯍꯥꯡ ꯍꯥꯡꯂꯝ꯫ ꯅꯪꯒ ꯊꯦꯡꯅꯗ꯭ꯔꯤꯉꯩ ꯃꯃꯥꯡꯗ꯫ ꯀꯅꯥꯒ ꯊꯦꯡꯅꯔꯝꯃꯤꯕ? ꯑꯋꯥꯕ ꯀꯥꯎꯊꯣꯛꯇꯨꯅ꯫ ꯈꯖꯤꯛꯇꯪ ꯃꯣꯃꯣꯟ ꯅꯣꯛꯂꯛꯎ꯫ ꯀꯔꯤꯅꯣꯅꯦ ꯕꯥꯕꯨ ꯇꯧꯔꯤꯁꯤꯅ? ꯍꯣꯏꯅꯦꯍꯦ꯫ ꯃꯌꯥꯏꯗ ꯈꯨꯖꯥꯝꯅꯤꯁꯤ ꯃꯩꯗꯨ ꯊꯥꯒꯠꯂꯁꯦ ꯍꯥꯏꯔꯤ꯫ ꯃꯌꯥꯝ ꯂꯥꯟꯅꯗꯤ ꯈꯟꯕꯤꯅꯨ, ꯃꯌꯥꯝ ꯄꯨꯝꯅꯃꯛꯇ ꯑꯗꯨꯝ ꯏꯟꯖꯣꯏ ꯉꯥꯛꯇ ꯑꯗꯨꯝ ꯇꯧꯕ ꯋꯥꯅꯤ꯫ ꯃꯌꯥꯝ ꯍꯩꯌꯦꯅꯁꯨ ꯁꯛꯄ ꯅꯠꯇꯦ, ꯑꯗꯨ ꯑꯣꯏꯔꯁꯨ ꯃꯌꯥꯝꯅ ꯂꯥꯟꯅ ꯈꯟꯕꯤꯒꯅꯨ꯫ ꯑꯩꯈꯣꯏ ꯑꯗꯨꯝ ꯆꯥꯛ ꯆꯥꯕꯁꯤꯗ ꯑꯗꯨꯝ ꯐꯥꯒꯤ ꯑꯣꯏꯅ ꯇꯧꯅꯕꯅꯤ ꯃꯌꯥꯝ꯫ ꯏꯟꯖꯥꯡ ꯊꯣꯡꯗ ꯂꯩꯕꯁꯤꯗ ꯑꯗꯨꯝ ꯌꯨꯝ ꯂꯦꯅ ꯍꯥꯏꯗꯤ ꯐꯝꯕꯗ ꯂꯩꯕꯗꯨꯗ ꯃꯌꯥꯝꯒ ꯑꯗꯨꯝ ꯁꯥꯟꯅꯕ ꯋꯥꯅꯤ꯫ ꯍꯩꯕ ꯍꯩꯇꯕ ꯏꯁꯩꯗꯣ ꯁꯛꯅꯔꯤꯃꯤ ꯁꯤꯗ, ꯃꯌꯥꯝ ꯅꯣꯛꯅꯕꯤꯔꯅꯨ꯫ ꯅꯣꯛꯂꯛꯑꯕꯣ? ꯅꯣꯛꯇꯦ, ꯍꯥꯏꯕꯤꯔꯤꯃꯤ꯫ ꯁꯨꯝ ꯁꯨꯝ ꯏꯟꯖꯣꯏ ꯇꯧꯕꯁꯤꯅꯤ, ꯏꯟꯖꯣꯏ꯫ ꯑꯣꯏ, ꯏꯊꯦꯝ, ꯐꯪꯉꯕ ꯁꯪꯒꯣꯝꯗꯣ?